ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯨꯠꯅꯥꯏꯗꯕ ꯅꯨꯡꯁꯤꯕ 38ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯊꯣꯏꯕꯤ ꯈꯨꯝꯗꯦ꯫ ꯃꯥꯁꯨ ꯑꯦꯂꯤꯅꯥꯅ ꯑꯍꯤꯡ ꯑꯁꯤꯗ ꯊꯣꯛꯂꯛꯄꯁꯤꯗ ꯉꯛꯄ ꯐꯥꯎꯔꯤ꯫ ꯑꯦꯂꯤꯅꯥ ꯊꯣꯏꯕꯤꯒꯤ ꯃꯅꯥꯛꯇ ꯆꯪꯁꯤꯜꯂꯛꯂꯤ꯫ "ꯀꯥꯏꯗꯅꯣ ꯅꯪꯅ ꯀꯨꯝꯃꯛꯏꯁꯦ? ꯀꯩꯗꯧꯕꯅꯣ?" "ꯏꯃꯥꯁꯤ ꯀꯧꯕꯅꯤ꯫" "ꯑꯍꯤꯡꯁꯤꯗꯗꯤ ꯏꯃꯥꯁꯤꯗꯤ ꯀꯩꯒꯤ?" "ꯃꯔꯝ ꯂꯩꯕꯒꯤꯅꯤ꯫ ꯅꯪꯗꯤ ꯀꯩꯒꯤ ꯑꯍꯤꯡꯁꯤꯗ ꯊꯣꯛꯂꯛꯏꯅꯣ?" ꯑꯦꯂꯤꯅꯥ ꯃꯥꯏꯊꯣꯡꯗꯨ ꯌꯥꯝꯅ ꯍꯩꯅ ꯐꯠ ꯆꯦꯟꯖ ꯇꯧꯏ꯫ "ꯊꯣꯏꯕꯤ, ꯅꯨꯄꯤꯒꯤ ꯃꯄꯣꯛꯁꯦ ꯌꯥꯝ ꯇꯣꯜꯂꯤꯀꯣ꯫" ꯊꯣꯏꯕꯤ ꯄꯥꯎꯈꯨꯝ ꯄꯤꯗꯦ, ꯇꯨꯃꯤꯟ ꯂꯩ꯫ ꯑꯦꯂꯤꯅꯥ ꯃꯄꯤ ꯏꯔꯥ ꯆꯦꯜꯂꯗꯨꯅ, "ꯑꯩꯗꯤ ꯑꯍꯤꯡ ꯇꯨꯝꯂꯛꯇꯕ ꯃꯁꯤꯡ ꯌꯥꯝꯂꯦꯗ꯫ ꯀꯔꯝꯅꯕꯨ ꯄꯣꯊꯥꯕ ꯉꯝꯂꯨꯅꯦ? ꯍꯤꯡꯂꯤ ꯍꯥꯏꯕꯗꯃꯛ ꯉꯥꯏꯔꯕ ꯄꯨꯟꯁꯤꯅ ꯄꯣꯊꯥꯕ ꯉꯝꯒꯗ꯭ꯔꯥ?" ꯑꯦꯂꯤꯅꯥꯗꯨ ꯃꯄꯤ ꯁꯤꯟꯊꯔꯛꯂꯤ, ꯊꯣꯏꯕꯤꯒꯤ ꯃꯀꯣꯛꯇ ꯅꯨꯡꯁꯤꯅ ꯅꯥꯟꯊꯕꯤꯔꯗꯨꯅ, "ꯅꯪꯗꯤ ꯂꯥꯏꯕꯛ ꯐꯕꯤ ꯑꯣꯏꯌꯨꯀꯣ꯫ ꯏꯆꯦꯒꯨꯝ ꯋꯥꯒꯅꯨꯀꯣ꯫ ꯏꯆꯦꯗꯤ ꯈꯣꯡꯐꯝ ꯁꯣꯏꯔꯕꯤꯅꯤ, ꯆꯟꯅꯐꯝ ꯈꯪꯗ꯭ꯔꯕꯤ꯫ ꯑꯩꯅ ꯋꯥꯔꯕꯁꯨ ꯅꯪꯕꯨꯗꯤ ꯋꯥꯍꯟꯅꯤꯡꯗꯦ꯫ ꯏꯆꯦꯅ ꯉꯁꯤ ꯐꯪꯂꯤꯕ ꯆꯩꯅꯥꯁꯦ ꯅꯪꯗꯤ ꯐꯪꯒꯅꯨꯀꯣ ꯊꯣꯏꯕꯤ꯫ ꯅꯪ ꯌꯥꯝꯅ ꯑꯉꯥꯡ ꯑꯣꯏꯔꯤ, ꯅꯪ ꯈꯥꯡꯕ ꯉꯝꯂꯣꯏ꯫" ꯑꯦꯂꯤꯅꯥ ꯍꯤꯛ ꯍꯤꯛꯀ ꯀꯞꯂꯛꯂꯤ꯫ ꯊꯣꯏꯕꯤ ꯑꯦꯂꯤꯅꯥꯗ ꯃꯨꯟꯅ ꯌꯦꯡꯂꯤ꯫ "ꯉꯁꯤ ꯁꯤꯅꯤ, ꯍꯌꯦꯡ ꯁꯤꯅꯤ ꯈꯪꯗꯕ ꯃꯄꯣꯛ ꯑꯁꯤꯗ, ꯃꯁꯤꯗꯁꯨ ꯃꯤꯅ ꯃꯤꯕꯨ ꯑꯣꯠꯂꯤ, ꯂꯥꯏꯍꯠꯄꯤꯔꯤ꯫ ꯅꯨꯄꯤ ꯑꯣꯏꯅ ꯄꯣꯛꯂꯕꯅꯤꯅ ꯏꯆꯦ ꯉꯝꯂꯤꯕ ꯐꯥꯎꯕꯗꯤ ꯈꯥꯡꯒꯦ꯫ ꯅꯪꯒꯤ ꯃꯤꯔꯣꯛ ꯑꯣꯏꯔꯒ ꯏꯆꯦꯒꯤ ꯑꯄꯦꯟꯕ ꯑꯣꯏꯖꯒꯦꯀꯣ꯫" ꯊꯣꯏꯕꯤꯁꯨ ꯀꯔꯤ ꯈꯜꯂꯨꯔꯕꯅꯣ, ꯑꯦꯂꯤꯅꯥꯅ ꯀꯞꯄ ꯎꯔꯒ ꯃꯥꯁꯨ ꯃꯄꯤ ꯏꯔꯥ ꯆꯦꯜꯂꯛꯂꯦ꯫ "ꯀꯞꯀꯅꯨ, ꯅꯪꯗꯤ ꯀꯞꯄ ꯌꯥꯗꯦ꯫ ꯏꯃꯨꯡ ꯑꯁꯤꯗ ꯅꯪꯗꯤ ꯉꯥꯟꯊꯣꯏꯗꯨꯅ ꯂꯩꯒꯗꯧꯕꯅꯤ꯫ ꯀꯅꯥ ꯑꯃꯠꯇꯅ ꯑꯩꯒꯤ ꯑꯆꯨꯝꯕ ꯈꯪꯕꯤꯗ꯭ꯔꯕꯁꯨꯅꯦ, ꯏꯆꯦ, ꯅꯪꯒꯤ ꯃꯤꯅꯣꯛ ꯎꯔꯒ ꯃꯇꯝ ꯈꯔꯗꯤ ꯍꯤꯡꯖꯈꯤꯒꯦꯀꯣ꯫" ꯑꯦꯂꯤꯅꯥ ꯃꯄꯤ ꯇꯩꯊꯣꯔꯛꯂꯗꯨꯅ ꯑꯃꯨꯛꯁꯨ ꯇꯞꯅ ꯍꯥꯏꯔꯛꯂꯤ꯫ "ꯌꯥꯝ ꯇꯣꯟꯗ꯭ꯔꯥ ꯅꯨꯄꯤ ꯑꯣꯏꯕꯤꯁꯦ? ꯏꯄꯥꯝꯗꯁꯨ ꯃꯤꯒꯤ ꯃꯤꯅꯣꯛ ꯃꯩꯁꯥ ꯀꯌꯥꯅ ꯂꯥꯡꯒꯣꯏ ꯆꯟꯕꯤꯕ, ꯑꯗꯨꯒ ꯃꯐꯝꯁꯤꯗꯁꯨ ꯑꯩꯕꯨ ꯇꯥꯏꯕꯪ ꯐꯥꯎꯍꯟꯕꯤꯔꯛꯄ ꯏꯃꯥ ꯏꯄꯥ ꯑꯅꯤꯕꯨ ꯑꯩꯅ ꯃꯔꯝ ꯑꯣꯏꯔꯒ ꯃꯤꯒꯤ ꯇꯤꯟꯁꯤꯠꯐꯝ ꯑꯣꯏꯍꯟꯒꯗꯕꯒꯤ ꯁꯔꯨꯛ ꯃꯐꯝꯁꯤꯗ ꯆꯩꯅꯥ ꯀꯌꯥ ꯋꯥꯅ ꯋꯥꯏ ꯍꯥꯏꯗ ꯈꯥꯡꯂꯤꯕꯅꯤ꯫ ꯈꯥꯡꯈꯤꯒꯦ꯫ ꯉꯝꯂꯤꯕ ꯃꯈꯩꯗꯤ ꯏꯆꯦ ꯈꯥꯡꯈꯤꯒꯦ꯫" ꯑꯦꯂꯤꯅꯥꯗꯣ ꯊꯣꯏꯕꯤꯒꯤ ꯃꯥꯏꯗ ꯅꯨꯡꯁꯤꯅ ꯅꯥꯟꯕꯤꯔꯗꯨꯅ, "ꯅꯪꯁꯨ ꯄꯣꯊꯥꯎꯔꯣ, ꯏꯆꯦꯁꯨ ꯄꯣꯊꯥꯕ ꯌꯥꯕ꯭ꯔꯥ ꯌꯦꯡꯂꯨꯔꯒꯦ꯫ ꯏꯕꯥꯅꯤꯅ ꯁꯤꯗ ꯂꯩꯕꯁꯦ ꯏꯃꯨꯡꯒꯤ ꯃꯤꯅ ꯎꯈ꯭ꯔꯕꯗꯤꯅꯦ ꯂꯥꯟꯅ ꯂꯧꯈ꯭ꯔꯅꯤ꯫ ꯆꯪꯂꯒꯦꯀꯣ꯫" ꯑꯦꯂꯤꯅꯥ ꯌꯥꯝꯅ ꯅꯨꯡꯁꯤꯕ ꯃꯇꯧ ꯑꯗꯨꯒ ꯂꯣꯏꯅꯅ ꯇꯞꯅ ꯃꯥꯒꯤ ꯔꯨꯝꯗ ꯆꯪꯈ꯭ꯔꯦ꯫ ꯊꯣꯏꯕꯤ ꯃꯆꯤ ꯂꯦꯡꯗꯦ ꯂꯦꯞꯂꯤꯕ ꯈꯣꯡꯐꯝ ꯑꯗꯨꯗꯒꯤ꯫ ꯑꯦꯂꯤꯅꯥꯒꯤ ꯋꯥꯍꯩ ꯈꯔꯗꯨꯗ ꯃꯥꯒ ꯃꯥꯟꯅꯕ ꯆꯩꯅꯥ ꯌꯥꯎꯔꯤ꯫ ꯃꯗꯨꯃꯛꯅ ꯊꯣꯏꯕꯤꯕꯨ ꯃꯆꯤ ꯂꯦꯡꯕ ꯉꯝꯍꯟꯗꯕꯅꯤ꯫ ꯋꯥꯈꯜ ꯑꯃꯗ ꯉꯥꯏꯍꯥꯛ ꯇꯥꯎꯔꯤꯉꯩ ꯁ꯭ꯇꯤꯌꯔꯗꯨꯗ ꯃꯤ ꯀꯥꯔꯛꯄꯒꯤ ꯃꯈꯣꯜ ꯇꯥꯔꯛꯄꯗꯨꯗ ꯊꯣꯏꯕꯤ ꯃꯁꯥ ꯄꯨꯝꯕꯗꯨ ꯁ꯭ꯋꯥꯏ ꯂꯥꯎꯈꯤ꯫ ꯄꯥꯈꯠꯄ ꯑꯀꯤꯕ ꯐꯥꯎꯔꯨꯗ꯭ꯔꯕꯅꯤ꯫ ꯑꯃꯨꯛ ꯅꯧꯅ ꯀꯤꯕ ꯐꯥꯎꯔꯛꯂꯤ꯫ ꯃꯁꯥ ꯅꯦꯛꯂꯛꯂꯤ꯫ ꯀꯥꯈꯠꯁꯤ ꯉꯝꯗ, ꯃꯈꯣꯡ ꯊꯥꯡꯊꯁꯤ ꯉꯝꯗ, ꯇꯥꯔꯤꯕ ꯈꯣꯟꯖꯦꯜ ꯑꯗꯨꯒꯤ ꯃꯥꯏꯀꯩꯗ ꯃꯃꯤꯠ ꯀꯨꯞꯇ ꯃꯄꯤ ꯏꯔꯥ ꯆꯦꯟꯅ ꯌꯦꯡꯂꯤ꯫ ꯈꯣꯟꯖꯦꯜ ꯑꯗꯨꯃꯁꯨ ꯁꯨꯝ ꯅꯛꯁꯤꯜꯂꯛꯂꯤ꯫ ꯑꯀꯤꯕꯁꯨ ꯁꯨꯝ ꯍꯦꯟꯖꯤꯜꯂꯛꯂꯤ꯫ ꯊꯣꯏꯕꯤ ꯈꯥꯡꯕ ꯉꯝꯂꯛꯇ꯭ꯔꯦ꯫ ꯀꯟꯅ ꯂꯥꯎꯔꯒꯦ ꯈꯜꯂꯛꯂꯕꯅꯤ꯫ ꯂꯥꯎꯒꯦ ꯇꯧꯕꯒ ꯑꯔꯅꯕꯅ ꯃꯥꯒꯤ ꯃꯅꯥꯛ ꯌꯧꯔꯛꯄꯒ ꯃꯄꯥ ꯆꯥꯅꯈ꯭ꯔꯦ꯫ ꯑꯔꯅꯕ ꯑꯣꯏꯔꯝꯕꯗꯨꯗ ꯊꯣꯏꯕꯤ ꯄꯥꯈꯠꯂꯝꯕ ꯀꯌꯥꯗꯣ ꯃꯤꯀꯨꯞ ꯑꯗꯨꯗ ꯁ꯭ꯋꯥꯏ ꯃꯥꯡꯈꯤ꯫ ꯑꯔꯅꯕꯁꯨ ꯊꯣꯏꯕꯤꯅ ꯑꯍꯤꯡ ꯑꯗꯨꯗ ꯂꯦꯞꯇꯨꯅ ꯂꯩꯔꯝꯕꯗꯨꯗ ꯉꯛꯅ ꯆꯞ ꯂꯦꯞꯇꯨꯅ ꯂꯩ꯫ ꯈꯪꯍꯧꯗꯦ, ꯊꯣꯏꯕꯤ ꯆꯦꯟꯁꯤꯟꯗꯨꯅ ꯑꯔꯅꯕꯗ ꯈꯨꯇꯨꯝ ꯇꯥꯁꯤꯟꯗꯨꯅ ꯃꯈꯨꯠ ꯃꯆꯥ ꯑꯅꯤꯗꯨꯅ ꯊꯥꯔꯛꯂꯤ꯫ ꯈꯣꯟꯖꯦꯜ ꯈꯖꯤꯛ ꯊꯣꯛꯅ ꯍꯤꯛ ꯍꯤꯛꯀ ꯀꯞꯂꯛꯂꯤ꯫ ꯑꯔꯅꯕ ꯉꯥꯏꯍꯥꯛꯇꯤ ꯇꯨꯃꯤꯟ ꯂꯩ, ꯋꯥ ꯉꯥꯡꯗ꯫ ꯇꯞꯅ ꯊꯣꯏꯕꯤꯒꯤ ꯃꯈꯨꯠ ꯑꯗꯨ ꯐꯥꯏ꯫ ꯊꯣꯏꯕꯤ ꯀꯤꯕ ꯍꯦꯟꯃꯟꯈꯤꯕꯗꯨꯅ ꯑꯔꯅꯕꯀꯤ ꯊꯕꯥꯛꯇ ꯃꯃꯥꯏ ꯎꯞꯁꯤꯟꯗꯨꯅ ꯀꯞꯂꯛꯂꯤ꯫ ꯉꯛꯄꯗ ꯈꯝ ꯊꯦꯡꯕ ꯃꯤꯀꯨꯞ ꯑꯃꯅꯤ ꯑꯔꯅꯕꯀꯤ ꯃꯐꯝꯗꯗꯤ꯫ ꯊꯥꯖꯒꯗ꯭ꯔꯥ ꯊꯥꯖꯔꯣꯏꯗ꯭ꯔꯥ ꯃꯤꯀꯨꯞ ꯑꯗꯨꯕꯨ꯫ ꯇꯞꯅ ꯃꯥꯒꯤ ꯃꯊꯥꯗ ꯀꯞꯂꯤꯕ ꯊꯣꯏꯕꯤꯕꯨ ꯀꯣꯟꯁꯤꯟꯕꯤ ꯃꯀꯣꯛꯇ ꯇꯞꯅ ꯇꯞꯅ ꯅꯥꯟꯊꯕꯤꯔꯤ꯫ "ꯏꯊꯟ ꯊꯝꯃꯝꯃꯤ ꯀꯩꯅꯣ? ꯅꯪ ꯌꯥꯝ ꯐꯠꯇꯦ꯫ ꯑꯩ ꯀꯤꯔꯦ꯫" ꯑꯔꯅꯕ ꯊꯣꯏꯕꯤꯕꯨ ꯑꯃꯨꯛꯀ ꯍꯦꯟꯅ ꯆꯦꯠꯅ ꯀꯣꯟꯁꯤꯜꯂꯤ꯫ ꯀꯤꯒꯅꯨ ꯍꯥꯏꯕꯒꯨꯝ ꯊꯣꯏꯕꯤꯒꯤ ꯄꯥꯝꯕꯣꯝꯗꯨꯗ ꯅꯥꯟꯊꯕꯤꯔꯤ꯫ ꯊꯣꯡ ꯃꯔꯨꯝꯗꯨꯗꯒꯤ ꯑꯅꯤꯗꯨꯒꯤ ꯃꯇꯧ ꯑꯗꯨ ꯑꯦꯂꯤꯅꯥ ꯂꯣꯟꯅ ꯌꯦꯡꯂꯤ꯫ ꯑꯍꯤꯡ ꯑꯣꯏꯕꯅ ꯊꯣꯏꯕꯤꯅ ꯐꯥꯊꯕ ꯉꯝꯗ ꯀꯞꯂꯤꯕ ꯈꯣꯟꯖꯦꯜ ꯑꯗꯨ ꯃꯃꯥꯍꯣꯏ ꯇꯥꯈꯤꯒꯗ꯭ꯔꯥ ꯈꯜꯂꯛꯂꯤ꯫ ꯊꯣꯏꯕꯤꯒꯤ ꯑꯌꯥꯕ ꯍꯪꯂꯨꯕ ꯇꯧꯗ ꯊꯣꯏꯕꯤꯕꯨ ꯐꯩꯅ ꯄꯝꯈꯠꯂꯤ꯫ ꯃꯈꯣꯏꯒꯤ ꯔꯨꯝ ꯇꯝꯅ ꯒꯝ ꯒꯝ ꯀꯥꯈ꯭ꯔꯦ꯫ ꯊꯣꯏꯕꯤ ꯏꯄꯥ ꯄꯥꯈꯠꯅ ꯅꯥꯟꯊꯣꯛꯅꯕ ꯍꯣꯠꯅꯖꯩ꯫ ꯑꯗꯨꯕꯨ ꯉꯝꯈ꯭ꯔꯦ ꯅꯨꯄꯥꯗꯨꯅ, ꯁꯥꯊꯤꯕꯗꯨꯅ, ꯂꯦꯝꯖꯕꯗꯨꯅ꯫ ꯕꯦꯗ ꯑꯗꯨꯗ ꯇꯞꯅ ꯊꯝꯂꯤ꯫ ꯃꯨꯟꯅ ꯌꯦꯡꯂꯛꯂꯤ ꯊꯣꯏꯕꯤꯗ꯫ ꯊꯣꯏꯕꯤꯗꯤ ꯅꯨꯄꯥ ꯃꯥꯒꯤ ꯃꯇꯧ ꯀꯌꯥ ꯑꯗꯨꯅ ꯃꯁꯥꯗ ꯍꯩꯅꯗꯕ ꯏꯀꯣꯏ ꯀꯣꯏꯖꯕ ꯐꯥꯎꯍꯜꯂꯤ꯫ ꯇꯧꯐꯝ ꯈꯪꯗꯕ ꯑꯃꯒꯨꯝ ꯃꯃꯥꯏ ꯃꯃꯤꯠ ꯏꯊꯛ ꯊꯛꯀꯠꯅ ꯍꯨꯠ ꯍꯨꯠ ꯂꯩꯗꯨꯅ ꯈꯥꯡꯂꯤ꯫ "ꯄꯣꯊꯥꯔꯣ꯫" ꯊꯣꯏꯕꯤ ꯄꯥꯈꯠꯂꯞ ꯇꯧꯅ, "ꯅꯪꯗꯤ?" ꯑꯔꯅꯕ ꯇꯞꯅ ꯍꯧꯒꯠꯇꯨꯅ ꯕꯦꯗ ꯑꯗꯨꯗ ꯍꯤꯞꯊꯈ꯭ꯔꯦ꯫ ꯊꯣꯏꯕꯤꯁꯨ ꯀꯥꯆꯤꯟ ꯂꯣꯝꯗ ꯆꯪꯁꯤꯟꯗꯨꯅ ꯇꯞꯅ ꯍꯤꯞꯊꯈꯤ꯫ ꯀꯞꯂꯨꯕꯒ, ꯄꯥꯈꯠꯂꯨꯕꯒ, ꯑꯉꯥꯡ ꯑꯣꯏꯕꯒ, ꯄꯣꯞ ꯇꯥꯕꯒ ꯇꯨꯝꯈꯤꯕꯅ ꯍꯥꯜꯂꯤ꯫ ꯊꯣꯏꯕꯤꯅ ꯇꯨꯝꯈ꯭ꯔꯕ ꯃꯇꯨꯡ ꯑꯔꯅꯕ ꯇꯞꯅ ꯍꯧꯒꯠꯇꯨꯅ ꯊꯣꯏꯕꯤꯒꯤ ꯃꯅꯥꯛꯇ ꯆꯪꯁꯤꯜꯂꯤ꯫ ꯅꯨꯄꯥ ꯃꯍꯥꯛ ꯂꯩ ꯍꯥꯏꯕꯒꯤ ꯃꯐꯝ ꯑꯁꯤꯗ ꯅꯤꯡꯉꯥꯏꯗꯅ ꯅꯨꯡꯉꯥꯏꯅ ꯇꯨꯝꯂꯤꯕꯤ ꯊꯣꯏꯕꯤꯕꯨ ꯅꯨꯡꯁꯤꯕꯁꯨ ꯈꯪꯍꯦꯟ ꯍꯦꯜꯂꯛꯂꯤ꯫ "ꯑꯁꯤ ꯐꯥꯎꯕ ꯊꯥꯖꯕꯗꯤ ꯏꯐꯝꯗ ꯊꯝꯂꯤꯕ꯫ ꯂꯝꯍꯦꯟꯕꯤ꯫" ꯃꯃꯥꯏ ꯃꯆꯥꯗꯨꯗ ꯇꯥꯔꯤꯕ ꯁꯝꯂꯥꯡ ꯈꯔꯗꯨ ꯇꯞꯅ ꯂꯧꯊꯣꯛꯄꯤꯔꯤ꯫ ꯅꯛꯅ ꯌꯦꯡꯕ ꯃꯤꯀꯨꯞ, ꯅꯛꯁꯤꯟꯅ ꯎꯕ ꯃꯤꯀꯨꯞ, ꯀꯔꯤꯅꯣ ꯍꯥꯏꯐꯝ ꯈꯪꯗꯕ ꯑꯃꯅ ꯅꯨꯄꯥ ꯃꯥꯕꯨ ꯋꯥꯈꯜ ꯃꯥꯡꯕ ꯑꯃꯒꯨꯝ ꯍꯦꯛ ꯍꯦꯛ ꯑꯣꯏꯍꯟꯕꯅꯤ꯫ ꯀꯨꯏꯅ ꯌꯦꯡꯕ ꯉꯝꯗꯦ ꯑꯗꯨꯛ ꯅꯨꯡꯁꯤꯕ ꯃꯥꯏꯊꯣꯡ ꯃꯆꯥꯗꯨ꯫ ꯃꯈꯨꯠꯅ ꯊꯦꯡꯕ ꯐꯥꯎꯕ, ꯁꯣꯛꯀꯗꯕ ꯐꯥꯎꯕ ꯑꯗꯨꯛꯀꯤ ꯃꯇꯤꯛ ꯄꯥꯝꯃꯨꯃꯟꯈ꯭ꯔꯦ꯫ ꯃꯃꯥꯏ ꯐꯠ ꯂꯩꯊꯣꯔꯛꯂꯦ꯫ ꯅꯥꯀꯟꯗꯨꯗ ꯂꯣꯡꯅ ꯇꯥꯏ꯫ ꯃꯈꯨꯠ ꯑꯗꯨꯅ ꯊꯕꯥꯛꯇꯨꯗ ꯇꯞꯂ ꯄꯣꯞ ꯄꯣꯞ ꯊꯥꯏ꯫ ꯍꯟꯖꯤꯟ ꯍꯟꯖꯤꯟ꯫ ꯆꯤꯟꯗꯒꯤ ꯁꯣꯔ ꯑꯃ ꯁꯥꯡ ꯍꯣꯟꯗꯣꯔꯛꯂꯤ꯫ ꯃꯇꯝꯒꯤ ꯏꯆꯦꯜꯗꯤ ꯈꯥꯝꯂꯨꯕ ꯌꯥꯕ ꯅꯠꯇꯦ꯫ ꯂꯦꯞꯄ ꯅꯥꯏꯗ ꯃꯥꯒꯤ ꯁꯤꯟꯊꯥ ꯄꯥꯡꯊꯣꯛꯂꯤꯕꯅꯤ꯫ ꯀꯅꯥꯕꯨꯁꯨ ꯉꯥꯏꯔꯝꯗ ꯂꯦꯞꯇꯅ ꯆꯠꯈꯤꯕ ꯈꯣꯡꯆꯠ ꯑꯗꯨꯅ ꯂꯨꯍꯣꯡꯕ ꯍꯌꯦꯡꯗ ꯉꯥꯏꯔꯛꯂꯤ꯫ ꯍꯥꯏꯅꯈꯤꯕꯒꯤ ꯃꯇꯨꯡ ꯏꯟꯅ ꯊꯣꯏꯕꯤꯕꯨ ꯊꯤꯟꯕꯤꯔꯨꯅꯕ ꯍꯥꯏꯗꯨꯅ ꯂꯣꯏꯁꯤꯟꯅꯩ꯫ ꯁꯤꯅꯥꯏꯗꯒꯤ ꯄꯤꯔꯛꯄ ꯄꯥꯎꯒꯤ ꯃꯇꯨꯡ ꯏꯟꯅ ꯑꯌꯨꯛꯇ ꯊꯤꯜꯂꯨꯅꯕ ꯂꯣꯏꯁꯤꯟꯅꯩ꯫ ꯊꯣꯏꯕꯤꯗꯤ ꯄꯨꯛꯅꯤꯡꯗꯨ ꯏꯅꯨꯡꯇ ꯅꯨꯡꯁꯤꯔꯦ꯫ ꯅꯨꯄꯥ ꯑꯗꯨꯒꯤ ꯌꯨꯝꯗ ꯃꯥꯒꯤꯅꯤ ꯍꯥꯏꯗꯨꯅ ꯄꯨꯁꯤꯜꯂꯛꯂꯤꯕ ꯄꯣꯠ ꯆꯩ ꯑꯄꯨꯝꯕ ꯑꯗꯨ ꯎꯕꯗ ꯃꯥ ꯇꯁꯦꯡꯅ ꯁꯣꯔ ꯍꯣꯟꯕ ꯉꯝꯗ꯭ꯔꯕꯅꯤ꯫ ꯄꯨꯟꯁꯤꯗ ꯑꯃꯨꯛꯇ ꯐꯥꯎꯕ ꯑꯁꯦꯡꯕ ꯑꯣꯏꯅ ꯃꯤꯠꯅ ꯎꯒꯦ ꯐꯪꯗ꯭ꯔꯤꯕ ꯀꯌꯥꯅꯤ꯫ ꯃꯪꯂꯥꯟ ꯑꯃꯒꯨꯝ ꯊꯣꯏꯕꯤ ꯃꯁꯥꯗꯨ ꯏꯇꯥꯎ ꯇꯥꯎꯔꯤ꯫ ꯑꯃꯨꯛꯁꯨ ꯈꯜꯂꯛꯂꯤ, ꯃꯁꯤ ꯃꯪ ꯁꯣꯏꯗꯅ ꯑꯣꯏꯒꯅꯤ ꯍꯥꯏꯅ꯫ ꯊꯥꯖꯕ ꯉꯝꯗꯕꯅꯤ ꯃꯁꯥꯅ ꯃꯁꯥꯕꯨ꯫ ꯐꯅ ꯀꯟꯅ ꯊꯥꯖꯅꯕ ꯍꯣꯠꯅꯔꯕꯁꯨ ꯃꯥ ꯉꯝꯗ꯭ꯔꯦ ꯍꯧꯖꯤꯛ ꯐꯥꯎꯕ꯫ ꯃꯁꯥꯗ ꯁꯦꯠꯂꯤꯕ, ꯂꯩꯇꯦꯡꯂꯤꯕ ꯐꯤꯖꯣꯜ ꯀꯌꯥ, ꯁꯤꯔꯤꯕ ꯁꯅꯥ ꯂꯩꯀꯣꯜ ꯀꯌꯥ ꯑꯗꯨꯒꯤꯁꯨ ꯃꯊꯛꯇ ꯔꯨꯝ ꯑꯅꯧꯕ, ꯃꯈꯣꯏꯒꯤꯅꯤ ꯍꯥꯏꯅ ꯁꯦꯝꯂꯤꯕ ꯔꯨꯝꯗꯨꯗ ꯈꯤꯜꯂꯤꯕ ꯑꯥꯏꯇꯦꯝꯁ ꯀꯌꯥ, ꯄꯨꯝꯅꯃꯛ ꯑꯁꯤꯒꯤ ꯃꯄꯨ ꯑꯣꯏꯔꯤꯕꯤ ꯊꯣꯏꯕꯤꯗꯤ ꯋꯥꯈꯜ ꯃꯥꯡꯂꯕꯅꯤ꯫ ꯍꯦ ꯏꯁꯣꯔ, ꯅꯆꯥꯕꯨ ꯑꯃꯨꯛꯇꯗꯤ ꯃꯪꯂꯥꯟꯗꯒꯤ ꯇꯥꯏꯕꯪꯗ ꯃꯤꯀꯞ ꯊꯣꯛꯍꯟꯕꯤꯔꯣꯕ꯫ ꯍꯦꯟꯅ ꯋꯥꯖꯕꯁꯨ ꯇꯥꯝꯅ ꯄꯤꯛꯂꯕ ꯈꯨꯡꯒꯪ ꯑꯗꯨꯗ ꯂꯩꯍꯧꯔꯤꯕꯤ ꯂꯥꯏꯔꯕꯤ ꯃꯃꯥꯒꯤ ꯈꯟꯕꯗꯅꯤ꯫ ꯏꯃꯨꯡ ꯑꯁꯤꯗ ꯑꯣꯏꯔꯤꯕ ꯐꯤꯕꯝ ꯑꯁꯤꯒ ꯃꯥꯒꯤ ꯈꯨꯡꯒꯪꯗ ꯑꯣꯏꯔꯝꯒꯗꯕ ꯐꯤꯕꯝ ꯑꯗꯨꯒ ꯑꯀꯤꯕ ꯀꯌꯥ ꯑꯃ ꯐꯥꯎꯔꯛꯂꯤ꯫ ꯑꯔꯅꯥꯕꯀꯤ ꯏꯃꯨꯡꯒ ꯃꯥꯟꯅꯅꯕ ꯍꯣꯠꯅꯕꯗꯤ ꯂꯥꯏꯔꯗꯅ ꯃꯥꯒꯤꯅꯤ ꯍꯥꯏꯅ ꯎꯄꯨ ꯑꯃ, ꯐꯃꯨꯡ ꯑꯃ ꯐꯥꯎꯕ ꯂꯥꯡꯕꯗ ꯀꯣꯛꯊꯛꯇ ꯕ꯭ꯔꯖ ꯇꯥꯕꯒꯨꯝ ꯊꯣꯛꯀꯅꯤ꯫ ꯊꯣꯏꯕꯤꯅꯁꯨ ꯃꯗꯨ ꯄꯥꯝꯗꯦ꯫ ꯃꯈꯣꯏꯒ ꯃꯥꯟꯅꯅꯕ ꯍꯣꯠꯅꯕ, ꯃꯃꯥ ꯃꯄꯥꯗ ꯑꯋꯥꯕ ꯅꯟꯕ ꯃꯥ ꯄꯥꯝꯗꯦ꯫ ꯃꯃꯥ ꯃꯄꯥꯅ ꯉꯝꯖꯕ ꯐꯅꯦꯛ ꯑꯃ, ꯐꯤ ꯑꯃ ꯍꯔꯥꯎ ꯍꯔꯥꯎ ꯄꯤꯕꯤꯕ ꯑꯗꯨꯕꯨ ꯊꯃꯣꯏ ꯁꯦꯡꯅ ꯂꯧꯅꯤꯡꯕꯅꯤ꯫ ꯑꯗꯨꯕꯨ ꯏꯃꯨꯡ ꯑꯁꯤꯒꯤ ꯑꯣꯏꯔꯤꯕ ꯐꯤꯕꯝꯁꯤꯗ ꯊꯃꯣꯏ ꯁꯦꯡꯅ ꯑꯔꯩꯕ ꯈꯔꯗꯨꯒꯤ ꯆꯟꯅꯐꯝ ꯈꯪꯍꯟꯗ ꯃꯥꯡꯂꯒꯅꯤ ꯍꯥꯏꯕꯒꯤ ꯄꯥꯈꯠꯄ, ꯅꯨꯡꯉꯥꯏꯇꯕ ꯀꯌꯥ ꯑꯃꯅ ꯊꯣꯏꯕꯤꯕꯨ ꯑꯋꯥꯕ ꯄꯤꯕꯤꯔꯤ꯫ ꯂꯩꯃꯅ, "ꯕꯦꯝꯃ꯫" ꯊꯣꯏꯕꯤ ꯃꯄꯤꯗꯣ ꯐꯠ ꯐꯠ ꯇꯩꯊꯣꯛꯂꯗꯨꯅ, "ꯏꯍꯦ, ꯀꯞꯂꯤꯕ꯭ꯔꯣ ꯅꯪꯕꯣ?" ꯊꯣꯏꯕꯤ ꯀꯞꯇꯦ ꯍꯥꯏꯅ ꯃꯉꯛ ꯍꯥꯏꯔꯤ꯫ ꯂꯩꯃ ꯊꯣꯏꯕꯤꯒꯤ ꯃꯄꯤꯗꯣ ꯇꯞꯅ ꯇꯩꯊꯣꯛꯄꯤꯔꯤ꯫ ꯅꯣꯛꯐꯦꯠ ꯇꯧꯔꯗꯨꯅ, "ꯌꯦꯡꯉꯣ ꯍꯣꯏ, ꯏꯃꯥꯁꯤ ꯋꯥ ꯍꯥꯏꯒꯦ꯫ ꯅꯨꯄꯤ ꯍꯥꯏꯕꯁꯤꯗꯤ ꯅꯣꯡꯃꯗꯤ ꯌꯨꯝꯅꯥꯛ ꯁꯥꯒꯩ ꯁꯣꯏꯗꯅ ꯑꯣꯜꯂꯒꯗꯧꯕꯅꯤ꯫ ꯅꯪꯒꯤ ꯍꯧꯔꯛꯐꯝ ꯑꯗꯨꯕꯨ ꯊꯥꯗꯣꯛꯇꯨꯅ ꯂꯝꯂꯥꯟꯕ ꯏꯃꯨꯡ ꯑꯃꯗ ꯇꯤꯜꯂꯨꯕ ꯍꯥꯏꯕꯁꯦ ꯁꯣꯏꯕ ꯌꯥꯗ꯭ꯔꯕ ꯈꯣꯡꯊꯥꯡꯅꯤ꯫ ꯍꯧꯖꯤꯛꯇꯤ ꯌꯨꯝ ꯑꯁꯤꯒꯤ ꯃꯔꯨꯑꯣꯏꯕ ꯃꯤꯁꯛ ꯑꯃ ꯍꯥꯏꯕꯗꯣ ꯅꯪ ꯑꯣꯏꯔꯕꯅꯤ꯫ ꯌꯨꯝ ꯑꯁꯤꯗ ꯂꯩꯔꯤꯕ ꯏꯃꯥꯁꯤ ꯄꯥꯎ ꯅꯪꯕꯨ ꯍꯦꯛ ꯄꯣꯛꯄ ꯏꯃꯥꯅꯤ, ꯏꯄꯥꯅꯤ꯫" ꯊꯣꯏꯕꯤ ꯂꯩꯃꯗ ꯄꯤꯔꯤ ꯄꯤꯔꯤ ꯌꯦꯡꯂꯤ꯫ "ꯋꯥꯈꯜ ꯋꯥꯕ ꯈꯟꯒꯅꯨꯀꯣ, ꯏꯃꯥꯁꯤꯒ ꯄꯥꯎꯒꯒꯤ ꯂꯩꯔꯤꯕ ꯄꯨꯝꯅꯃꯛ ꯏꯃꯧꯒꯤꯅꯤ꯫ ꯁꯤꯗꯅꯦ, ꯏꯃꯧꯅ ꯑꯇꯣꯞꯄ ꯋꯥꯈꯜ ꯈꯟꯕ ꯌꯥꯗꯦꯀꯣ꯫ ꯏꯃꯥ ꯕꯕꯥꯅ ꯄꯤꯕ ꯄꯤꯗꯕ ꯅꯪ ꯀꯔꯤꯁꯨ ꯈꯟꯕ ꯌꯥꯗꯦ꯫ ꯏꯃꯥꯁꯤꯅ ꯍꯥꯏꯈ꯭ꯔꯕꯗꯨꯅꯤ, ꯂꯩꯔꯤꯕ ꯄꯨꯝꯕ ꯅꯪꯒꯤ ꯉꯥꯛꯇꯅꯤ꯫ ꯏꯃꯥꯁꯤꯅ ꯁꯤꯜꯂꯤꯕ ꯅꯪꯒꯤꯅꯤ ꯍꯥꯏꯅ ꯇꯝꯂꯤꯕ ꯈꯨꯗꯣꯜ ꯀꯌꯥꯁꯦ ꯅꯪꯕꯨ ꯄꯣꯛꯄꯤ ꯏꯃꯥꯅ ꯄꯤꯕꯅꯤ ꯍꯥꯏꯅ ꯈꯟꯒꯗꯧꯕꯅꯤꯀꯣ꯫" ꯊꯣꯏꯕꯤ ꯀꯞꯂꯛꯂꯦ, ꯈꯥꯝꯕ ꯌꯥꯗ ꯃꯄꯤ ꯇꯥꯔꯛꯂꯦ꯫ "ꯏꯍꯦ, ꯑꯃꯨꯛ ꯀꯞꯄꯦꯅ ꯇꯧꯔꯤꯁꯦ꯫ ꯁꯦ ꯁꯦ, ꯇꯧꯍꯩꯗꯦꯀꯣ, ꯀꯞꯀꯅꯨ꯫ ꯍꯌꯦꯡꯅꯦ, ꯅꯤꯡꯊꯤꯖꯅ ꯀꯦꯔꯒ ꯂꯩꯔꯝꯃꯨ꯫ ꯏꯃꯧꯕꯨ ꯂꯧꯕ ꯉꯟꯇꯥ ꯂꯥꯛꯀꯦꯀꯣ꯫ ꯌꯨꯝꯒꯤ ꯏꯃꯥ ꯕꯕꯥꯗꯁꯨꯅꯦ, ꯑꯋꯥꯕ ꯑꯣꯠꯀꯅꯨ꯫ ꯃꯈꯣꯏꯒꯤ ꯊꯃꯣꯏꯕꯨ ꯏꯃꯧꯅ ꯊꯦꯝꯖꯤꯟꯕ ꯍꯩꯗꯧꯅꯤ꯫ ꯃꯇꯤꯛ ꯆꯥꯕꯤ ꯅꯨꯄꯤ ꯑꯃ ꯑꯣꯏꯗꯧꯕꯅꯤ꯫ ꯂꯟ ꯊꯨꯝ, ꯁꯅꯥ ꯂꯨꯄꯥ ꯍꯥꯏꯕꯁꯤꯗꯤ ꯅꯪ ꯑꯩꯅ ꯁꯤꯕꯗ ꯄꯨꯕ ꯌꯥꯕ ꯅꯠꯇꯦ꯫ ꯍꯛꯆꯥꯡ ꯄꯣꯂꯥꯡꯁꯤꯗꯒꯤ ꯍꯦꯟꯅ ꯀꯔꯤꯁꯨ ꯄꯨꯗꯨꯅ ꯆꯠꯄ ꯌꯥꯔꯣꯏ꯫ ꯅꯨꯡꯁꯤꯅꯕ ꯑꯃꯅ ꯑꯃꯕꯨ ꯏꯀꯥꯏ ꯈꯨꯝꯅꯕ ꯍꯥꯏꯕꯁꯤꯗꯒꯤ ꯑꯍꯦꯟꯕ ꯂꯟ ꯑꯃꯃꯨꯛ ꯂꯩꯇꯦ꯫" "ꯏꯃꯥꯁꯦ꯫" "ꯑꯩꯒꯤ ꯃꯧꯗꯤ ꯁꯣꯏꯗꯅ ꯒ꯭ꯌꯥꯟ ꯇꯥꯕꯤ ꯑꯣꯏꯒꯅꯤꯅ ꯊꯥꯖꯩ꯫ ꯏꯃꯥꯁꯤꯒꯤ ꯄꯨꯛꯆꯦꯜ ꯏꯃꯧꯗ ꯑꯃꯠꯇ ꯋꯥꯠꯇꯅ ꯆꯦꯟꯒꯅꯤ꯫ ꯏꯃꯥꯁꯤꯅ ꯊꯥꯖꯕ ꯄꯨꯝꯕ ꯊꯝꯂꯕꯅꯤ꯫" ꯗꯦꯃꯤꯀꯥꯅ, "ꯊꯦꯡꯈ꯭ꯔꯅꯤꯗ, ꯆꯠꯅꯕ ꯇꯧꯔꯁꯤꯅꯦ꯫ ꯂꯣꯏꯗ꯭ꯔꯤꯕ ꯅꯣꯏꯕꯣ?" "ꯂꯣꯏꯔꯦ ꯏꯆꯦꯝꯁꯤ꯫ ꯂꯥꯛꯑꯣ, ꯂꯥꯛꯑꯣ ꯑꯗꯨꯗꯤ꯫" ꯆꯠꯂꯝꯗꯥꯏꯗ ꯑꯔꯅꯥꯕ ꯊꯣꯏꯕꯤꯕꯨ ꯑꯃꯨꯛꯇꯪꯗꯤ ꯎꯅꯤꯡꯕꯅꯤ꯫ ꯃꯃꯥꯡꯗꯁꯨ ꯋꯥꯍꯩ ꯑꯃ ꯐꯥꯎꯕ ꯍꯥꯏꯅꯕꯒꯤ ꯇꯥꯟꯖꯥ ꯐꯪꯍꯧꯗꯦ꯫ ꯊꯣꯏꯕꯤꯒꯤ ꯄꯨꯛꯅꯤꯡꯗ ꯅꯨꯡꯉꯥꯏꯇꯕ ꯀꯌꯥ ꯑꯃꯒꯤ ꯃꯃꯤ ꯇꯥꯈꯤꯕ ꯑꯗꯨ ꯃꯥ ꯃꯨꯟꯅ ꯈꯪꯍꯧꯔꯦ꯫ ꯍꯥꯏꯅꯤꯡꯕꯅꯤ ꯋꯥꯒꯅꯨ ꯍꯥꯏꯅ, ꯊꯦꯝꯖꯤꯟꯅꯤꯡꯕꯅꯤ ꯑꯉꯥꯡ ꯑꯣꯏꯕꯤ ꯃꯥꯒꯤ ꯄꯨꯛꯅꯤꯡꯕꯨ꯫ ꯑꯗꯨꯕꯨ ꯊꯣꯏꯕꯤ ꯑꯔꯅꯥꯕꯀꯤ ꯃꯅꯥꯛꯇ ꯑꯃꯨꯛꯇ ꯐꯥꯎꯕ ꯆꯪꯂꯛꯂꯝꯗ꯭ꯔꯦ꯫ ꯑꯗꯨꯃꯛ ꯃꯌꯥꯝꯒ ꯄꯨꯟꯅ ꯊꯣꯛꯈ꯭ꯔꯦ꯫ ꯅꯨꯡꯊꯤꯜꯒꯤ ꯃꯇꯝꯅꯤ꯫ ꯊꯣꯏꯕꯤ ꯄꯪꯀꯞꯇ ꯀꯞꯂꯦ, ꯂꯣꯟꯅ ꯂꯣꯟꯅ, ꯃꯃꯥ ꯎꯍꯟꯗ, ꯃꯆꯦ ꯎꯍꯟꯗ꯫ ꯔꯤꯇꯥꯅ, "ꯕꯤꯆꯥ, ꯁꯦ, ꯍꯧꯒꯠꯂꯨꯁꯦ꯫ ꯅꯁꯥ ꯉꯝꯗ꯭ꯔꯕꯣ ꯅꯪꯕꯣ?" "ꯀꯩꯝꯇ ꯇꯧꯗꯦ꯫" ꯔꯤꯇꯥ ꯅꯣꯛꯐꯦꯠ ꯇꯧꯔꯗꯨꯅ ꯊꯣꯏꯕꯤꯒꯤ ꯃꯈꯨꯠ ꯃꯆꯥꯗꯨ ꯄꯥꯏꯕꯤꯔꯛꯂꯤ꯫ ꯊꯣꯏꯕꯤ ꯔꯤꯇꯥꯅ ꯇꯧꯔꯤꯕ ꯑꯗꯨ ꯇꯨꯃꯤꯟ ꯌꯦꯡꯂꯤ꯫ ꯃꯣꯔꯣꯛ ꯃꯄꯥꯟꯒꯤ ꯁꯅꯥꯒꯤ ꯈꯨꯗꯣꯞ ꯑꯃ ꯅꯨꯡꯁꯤꯅ ꯁꯤꯕꯤꯔꯛꯂꯤ꯫ ꯊꯣꯏꯕꯤ ꯃꯗꯨ ꯎꯕꯗ ꯀꯞꯅꯤꯡꯕ ꯑꯗꯨ ꯐꯥꯖꯤꯟꯕ ꯉꯝꯂꯛꯇ꯭ꯔꯦ꯫ "ꯏꯃꯨꯡ ꯃꯅꯨꯡ ꯈꯣꯝꯖꯤꯟ ꯇꯥꯁꯤꯟꯕ ꯍꯩꯕꯤ, ꯃꯇꯤꯛ ꯆꯥꯕꯤ ꯃꯧ ꯑꯃꯒꯤ ꯊꯧꯗꯥꯡ ꯂꯧꯔꯛꯎꯀꯣ꯫ ꯊꯃꯣꯏ ꯇꯪꯈꯥꯏ ꯁꯤꯗꯣꯛꯄ ꯍꯩꯕꯤ ꯑꯣꯏꯔꯛꯎ꯫ ꯕꯦꯕꯥꯔ ꯂꯩꯕꯤ, ꯆꯠꯅ ꯂꯣꯟꯆꯠ ꯀꯥꯏꯗꯕꯤ, ꯊꯛꯁꯤ ꯈꯥꯁꯤ ꯈꯪꯕꯤ ꯃꯧ ꯑꯃ ꯑꯣꯏꯔꯛꯎ꯫ ꯈꯨꯡꯒꯪ ꯑꯁꯤꯕꯨꯁꯨ ꯅꯪꯅ ꯑꯋꯥꯡꯕ ꯊꯥꯛꯇ ꯊꯥꯡꯒꯠꯍꯜꯂꯨ, ꯅꯪꯒꯤ ꯅꯒꯨꯟ ꯑꯗꯨꯅ꯫ ꯃꯁꯤ ꯉꯝꯅꯕ ꯍꯣꯠꯅꯗꯧꯅꯤꯀꯣ꯫ ꯉꯝꯅꯤꯗ, ꯀꯣ?" "ꯏꯅꯝꯃ꯫" "ꯀꯞꯀꯅꯨ꯫ ꯍꯧꯖꯤꯛꯇꯤ ꯀꯞꯄ ꯌꯥꯗ꯭ꯔꯦ꯫ ꯄꯨꯟꯁꯤꯒꯤ ꯌꯥꯝꯅ ꯂꯨꯕ ꯊꯧꯗꯥꯡ ꯑꯃ ꯅꯪꯒꯤ ꯀꯣꯛꯇ ꯍꯥꯞꯂꯕꯅꯤ꯫ ꯍꯩꯅ ꯁꯤꯡꯅꯅꯦ, ꯈꯨꯗꯤ ꯊꯤꯍꯟꯗꯅ ꯄꯨꯗꯨꯅ ꯆꯠꯀꯗꯧꯅꯤ꯫" "ꯏꯅꯝꯃ꯫" ꯑꯩꯁꯨ ꯅꯪꯒꯨꯝꯕꯤ ꯃꯧ ꯑꯃ ꯑꯣꯏꯖꯒꯦꯀꯣ꯫" ꯊꯩꯕꯤ ꯔꯤꯇꯥꯕꯨ ꯀꯣꯟꯁꯤꯟꯗꯨꯅ ꯀꯞꯂꯤ꯫ ꯁꯨꯕꯣꯟꯁꯨ ꯃꯆꯦꯒꯤ ꯅꯥꯛꯇ ꯆꯪꯂꯛꯇꯨꯅ ꯇꯞꯅ ꯃꯀꯣꯛꯇ ꯅꯨꯡꯁꯤꯅ ꯅꯥꯟꯊꯕꯤꯔꯤ꯫ "ꯇꯥꯆꯧꯅ ꯏꯆꯟꯒꯤ ꯀꯔꯤꯁꯨ ꯄꯤꯕ ꯉꯝꯗꯦ, ꯁꯦꯡꯂꯕ ꯊꯃꯣꯏꯒꯤ ꯃꯤꯅꯨꯡꯁꯤ ꯑꯁꯤ ꯅꯠꯇꯅ꯫ ꯕꯤꯆꯥ, ꯃꯇꯝ ꯄꯨꯝꯕꯗ ꯅꯀꯣꯛ ꯐꯥꯎꯕ ꯆꯤꯛꯇꯕ ꯑꯣꯏꯌꯨꯀꯣ꯫" ꯊꯩꯕꯤ ꯈꯥꯡꯕ ꯉꯝꯗ꯭ꯔꯦ, ꯈꯣꯟꯖꯦꯜ ꯊꯣꯛꯅ ꯀꯞꯂꯛꯂꯤ꯫ "ꯏꯆꯟꯒꯤ ꯅꯤꯡꯉꯥꯏ ꯇꯥꯕ ꯐꯪꯂꯔꯣꯏ꯫ ꯃꯉꯥꯎ ꯊꯤꯕꯤ ꯅꯇꯧꯗꯣ ꯇꯥꯆꯧꯗꯤ ꯅꯤꯡꯁꯤꯡꯗꯨꯅ ꯂꯩꯍꯧꯔꯅꯤꯅꯦ꯫ ꯇꯥꯆꯧ ꯂꯩꯐꯝ ꯈꯪꯗꯧ ꯃꯥꯟꯗꯦꯅꯦ, ꯕꯤꯆꯥ꯫" "ꯇꯥꯆꯧ, ꯑꯩ ꯂꯥꯟꯖꯔꯦ꯫ ꯑꯩ ꯂꯥꯟꯖꯔꯦ, ꯇꯥꯆꯧ꯫ ꯑꯩ ꯃꯩ ꯊꯥꯗꯣꯛꯂꯒ ꯆꯠꯅꯤꯡꯗꯤꯌꯦ꯫" "ꯑꯉꯥꯎꯕꯤ, ꯇꯥꯆꯧꯅ ꯅꯪꯕꯨ ꯅꯨꯡꯁꯤꯕꯒꯤ ꯍꯥꯏꯖꯕ ꯈꯛꯅꯤꯅꯦ꯫ ꯅꯣꯡꯃꯗꯤ ꯁꯣꯏꯗꯅ ꯉꯁꯤꯒꯤ ꯃꯤꯀꯨꯞ ꯑꯁꯦ ꯂꯥꯛꯂꯒꯗꯕꯅꯤ꯫ ꯑꯗꯨꯝꯅ ꯍꯥꯏꯕ ꯐꯠꯇꯦꯀꯣ꯫ ꯇꯥꯆꯧ ꯇꯣꯏꯅ ꯂꯥꯛꯀꯦ ꯏꯆꯟꯒꯤ ꯅꯥꯛꯇ꯫ ꯅꯪ ꯀꯞꯀꯅꯨꯀꯣ꯫" "ꯇꯥꯆꯧ!" "ꯇꯥꯆꯧꯁꯦ ꯃꯇꯤꯛ ꯌꯥꯝ ꯆꯥꯗꯦ꯫ ꯏꯆꯟꯕꯨ ꯆꯥꯎꯅ ꯂꯨꯍꯣꯡꯕ ꯉꯝꯗ꯭ꯔꯦ꯫ ꯅꯪ ꯇꯥꯆꯧꯕꯨ ꯋꯥꯔꯧꯒꯅꯨꯀꯣ꯫" "ꯑꯗꯨꯃꯥꯏ ꯍꯥꯏꯅꯨ ꯇꯥꯆꯧ꯫ ꯅꯪ ꯑꯗꯨꯃꯥꯏ ꯍꯥꯏꯅꯨ꯫ ꯑꯩ ꯀꯩꯝ ꯄꯥꯝꯗꯤꯌꯦ꯫ ꯅꯪꯒꯤ ꯃꯤꯅꯨꯡꯁꯤ ꯅꯠꯇꯅ ꯑꯩ ꯀꯩꯝꯇ ꯄꯥꯝꯗꯤꯌꯦ꯫ ꯅꯪ ꯑꯗꯨꯃꯥꯏꯅ ꯍꯥꯏꯅꯨ ꯇꯥꯆꯧ꯫" "ꯅꯀꯣꯛ ꯆꯤꯛꯂꯅꯤꯁꯦ, ꯌꯥꯔꯦꯁꯦ꯫ ꯀꯞꯄ ꯍꯦꯟꯃꯜꯂꯗꯤꯅꯦ, ꯍꯌꯦꯡ ꯅꯁꯥꯗ ꯋꯥꯔꯅꯤꯕ꯫" ꯁꯨꯕꯣꯟ ꯃꯄꯤꯗꯨ ꯇꯩꯊꯣꯛꯂꯗꯨꯅ, "ꯍꯣꯔꯦꯟꯗꯤ ꯆꯅꯨ ꯍꯣꯏ ꯀꯅꯥ ꯀꯅꯥꯅꯣ ꯅꯪꯒ ꯆꯥꯛ ꯄꯨꯟꯅ ꯆꯥꯃꯤꯟꯅꯅꯕ ꯅꯅꯝꯃꯅ ꯍꯥꯏꯈ꯭ꯔꯕꯅꯤ꯫ ꯉꯟꯅ ꯊꯕꯛ ꯂꯣꯏꯁꯤꯜꯂꯨꯀꯣ꯫ ꯍꯣꯔꯦꯟꯗꯤ ꯅꯪꯅ ꯊꯣꯡꯍꯟꯗꯣꯏꯅꯤ, ꯅꯪꯒꯤ ꯈꯨꯠ ꯌꯦꯡꯒꯦ꯫" ꯔꯤꯇꯥꯅ ꯐꯥꯒꯤ ꯇꯧꯔꯛꯂꯤ, ꯋꯥꯗꯨ ꯊꯩꯗꯣꯛꯅꯕ ꯍꯥꯏꯗꯨꯅ꯫ ꯊꯃꯣꯏꯗ ꯅꯤꯡꯉꯝꯗꯕ ꯀꯌꯥꯅ ꯄꯤꯛ ꯊꯟꯗꯨꯅ ꯃꯦꯝꯇꯣꯟ ꯃꯆꯥꯒꯤ ꯃꯇꯧ ꯂꯣꯟꯅ ꯌꯦꯡꯖꯔꯤ꯫ ꯑꯍꯜ ꯑꯣꯏꯔꯕ ꯃꯤꯠꯁꯅꯥ ꯑꯅꯤꯗꯨ ꯄꯤ ꯀꯪ ꯍꯥꯏꯕ ꯌꯥꯗ꯭ꯔꯕꯅꯤ꯫ ꯀꯔꯝꯕ ꯊꯃꯣꯏꯅ ꯅꯨꯡꯉꯥꯏꯒꯅꯤ, ꯂꯥꯏꯔꯕ ꯃꯍꯥꯛꯅ ꯑꯁꯨꯛ ꯊꯤꯅ ꯑꯣꯠꯄꯤꯔꯕꯗ? ꯎꯅꯤꯡꯕꯗꯤ ꯃꯄꯥꯜ ꯅꯥꯏꯗꯦ, ꯑꯋꯥꯠꯄ ꯑꯃꯠꯇ ꯂꯩꯍꯟꯅꯤꯡꯗꯦ ꯃꯆꯥꯕꯨ꯫ ꯑꯗꯨꯕꯨ ꯎꯄꯥꯏ ꯃꯥꯅ ꯂꯩꯇ꯭ꯔꯕꯗ ꯇꯛꯁꯤ ꯁꯣꯟꯖꯕ ꯅꯠꯇꯅ ꯂꯥꯏꯔꯕꯒꯤ ꯇꯨꯡꯗ ꯂꯦꯞꯄꯤꯒꯗꯕ ꯀꯅꯥꯅꯣ? ꯅꯨꯃꯤꯗꯥꯡꯗꯨ ꯃꯌꯥꯝꯗꯣ ꯍꯔꯥꯎ ꯍꯔꯥꯎ ꯆꯥꯛ ꯆꯥꯃꯤꯟꯅꯔꯤ꯫ ꯆꯅꯨꯗꯤ ꯃꯆꯤ ꯃꯆꯤ ꯂꯦꯞꯇꯨꯅ ꯀꯞꯄ ꯍꯧꯔꯛꯂꯕꯅꯤ꯫ ꯍꯧꯈꯤꯕ ꯊꯧꯗꯣꯛ ꯀꯌꯥ ꯅꯤꯡꯁꯤꯡꯗꯨꯅ ꯃꯈꯨꯠꯅ ꯄꯥꯏꯔꯛꯂꯤꯕ ꯕꯣꯛꯁ ꯑꯗꯨ ꯊꯣꯏꯕꯤꯗ ꯄꯤꯔꯤ꯫ "ꯄꯤꯗ꯭ꯔꯁꯨ ꯌꯥꯔꯁꯤꯗ꯫" "ꯅꯪ ꯌꯥꯝ ꯐꯠꯇꯦ꯫ ꯑꯩ ꯀꯃꯥꯏ ꯂꯩꯍꯧꯗꯣꯏꯅꯣ, ꯊꯣꯏꯕꯤ?" ꯆꯅꯨꯗꯣ ꯑꯣꯛ ꯈꯣꯡꯅ ꯀꯞꯈꯠꯂꯛꯂꯦ꯫ ꯃꯌꯥꯝꯗꯨꯁꯨ ꯃꯄꯤ ꯇꯥꯔꯛꯀꯅꯨ ꯍꯥꯏꯕ ꯌꯥꯗ꯭ꯔꯦ꯫ "ꯆꯅꯨ, ꯅꯪ ꯅꯊꯟꯗ ꯁꯥꯟꯅꯕ ꯌꯥꯔꯔꯣꯏꯀꯣ꯫ ꯏꯕꯥꯅꯤ ꯄꯨꯟꯅ ꯅꯥꯆꯣꯝ ꯊꯤꯕ ꯆꯠꯄꯁꯨ ꯐꯪꯂꯔꯣꯏꯀꯣ꯫ ꯊꯣꯏꯕꯤ, ꯍꯌꯦꯡ ꯌꯧꯔꯛꯀꯅꯤ ꯈꯟꯕꯗ ꯑꯩ ꯄꯥꯈꯠꯄ ꯌꯥꯝ ꯐꯥꯎꯏ꯫ ꯑꯩ ꯅꯨꯃꯤꯠ ꯈꯨꯗꯤꯡ ꯀꯞꯄꯦ, ꯅꯪꯕꯨ ꯅꯤꯡꯁꯤꯡꯂꯒ꯫ ꯑꯩ ꯈꯥꯡꯕ ꯉꯝꯗꯧ ꯃꯥꯟꯗꯦ꯫ ꯑꯩ ꯀꯃꯥꯏꯅ ꯇꯧꯗꯣꯏꯅꯣꯕ?" ꯑꯅꯤꯗꯨ ꯀꯣꯟꯁꯤꯟꯅꯗꯨꯅ ꯋꯥ ꯋꯥ ꯀꯞꯃꯤꯟꯅꯩ꯫ "ꯕꯤꯖꯥ!" ꯀꯞꯂꯝꯕ ꯑꯅꯤꯗꯨ ꯃꯃꯥꯏ ꯐꯠ ꯑꯣꯟꯊꯣꯔꯛꯂꯦ꯫ ꯂꯟꯆꯦꯟꯕꯗꯨ ꯅꯣꯛꯃꯤ ꯅꯣꯛꯃꯤ ꯂꯦꯞꯇꯨꯅ ꯂꯩꯔꯝꯂꯦ꯫ "ꯇꯥꯇꯣꯟ! ꯇꯥꯇꯣꯟ!" ꯇꯞꯅ ꯆꯪꯁꯤꯜꯂꯛꯇꯨꯅ ꯊꯣꯏꯕꯤꯒꯤ ꯃꯀꯣꯛꯇ ꯅꯨꯡꯁꯤꯅ ꯅꯥꯟꯊꯕꯤꯔꯤ꯫ "ꯏꯆꯟꯗꯤ ꯂꯥꯏꯕꯛ ꯐꯕꯤꯅꯤ꯫ ꯅꯨꯡꯉꯥꯏ ꯌꯥꯏꯐꯕꯗ ꯑꯣꯏꯌꯨꯀꯣ꯫ ꯇꯥꯏꯕꯪ ꯃꯄꯨꯅ ꯆꯥꯟꯕꯤꯁꯅꯨ꯫ ꯇꯥꯇꯣꯟꯒꯤ ꯃꯃꯜ ꯂꯩꯇꯕ ꯆꯝꯂꯕ ꯈꯨꯗꯣꯜꯁꯦ ꯅꯪ ꯂꯠꯅꯗꯅ ꯂꯧꯁꯤꯜꯂꯨꯀꯣ꯫" "ꯇꯥꯇꯣꯟ!" ꯂꯟꯆꯦꯟꯕ ꯃꯄꯤ ꯏꯔꯥ ꯆꯦꯜꯂꯛꯂꯦ꯫ "ꯇꯥꯇꯣꯟꯅ ꯊꯕꯛ ꯁꯨꯕꯗ ꯅꯪꯅ ꯍꯦꯛ ꯍꯦꯛ ꯆꯩꯕꯗꯣ꯫" ꯂꯟꯆꯦꯟꯕ ꯅꯣꯛꯂꯛꯂꯦ, ꯄꯤ ꯏꯔꯥ ꯆꯦꯟꯅ꯫ "ꯁꯤꯗꯒꯤꯗꯤ ꯆꯩꯕꯤꯅꯕ ꯉꯥꯡꯕꯤꯅꯕ ꯂꯩꯇ꯭ꯔꯦ꯫ ꯕꯤꯖꯥ, ꯅꯪ ꯅꯨꯡꯉꯥꯏꯅ ꯄꯥꯜꯂꯨꯀꯣ꯫ ꯀꯔꯤꯒꯨꯝꯕ ꯃꯊꯪ ꯃꯄꯣꯛ ꯍꯥꯏꯕꯗꯨꯅ ꯂꯩꯔꯝꯂꯕꯗꯤ ꯅꯪ ꯑꯩꯈꯣꯏ ꯑꯃꯨꯛ ꯊꯦꯡꯅꯈꯤꯁꯤ꯫ ꯃꯄꯣꯛꯁꯤꯒꯨꯝ ꯑꯩꯈꯣꯏꯒꯤ ꯏꯔꯛꯇ ꯃꯉꯥꯎ ꯊꯤꯕꯤ ꯑꯣꯏꯔꯛꯎꯀꯣ꯫" "ꯇꯥꯇꯣꯟ, ꯅꯪ ꯀꯞꯀꯅꯨ꯫" "ꯀꯞꯇꯦꯗ, ꯁꯤꯗꯤ ꯅꯨꯡꯉꯥꯏꯕꯒꯤ ꯄꯤꯅꯤ꯫ ꯏꯆꯟꯒꯤ ꯑꯐ ꯅꯨꯡꯉꯥꯏꯁꯤꯗ ꯊꯃꯣꯏ ꯁꯦꯡꯅ ꯕꯣꯔ ꯄꯤꯕꯅꯤ, ꯀꯞꯄ ꯅꯠꯇꯦꯗ꯫ ꯂꯟꯆꯦꯟꯕ, ꯅꯪꯁꯨ ꯕꯤꯖꯥꯒ ꯄꯨꯟꯅꯅꯦ ꯆꯥꯛꯁꯦ ꯆꯥꯃꯤꯟꯅꯈꯣꯀꯣ꯫" "ꯏꯇꯩꯃ, ꯑꯩꯗꯤ ꯌꯥꯔꯅꯤ꯫" "ꯌꯥꯔꯣꯏ꯫ ꯉꯁꯤꯗꯤ ꯅꯣꯏ ꯑꯝꯇ ꯋꯥꯠꯄ ꯌꯥꯔꯣꯏ꯫ ꯑꯩ ꯀꯌꯥꯝ ꯅꯨꯡꯁꯤꯗ꯭ꯔꯕ ꯇꯥꯇꯣꯟ? ꯑꯩꯒ ꯆꯥꯛ ꯆꯥꯃꯤꯟꯅꯕ ꯇꯜꯂꯤꯔꯣ?" ꯂꯟꯆꯦꯟꯕꯗꯨ ꯇꯞꯅ, "ꯌꯥꯝ ꯅꯨꯡꯁꯤꯗ꯫" "ꯑꯗꯨꯗꯤ ꯂꯥꯛꯑꯣ, ꯆꯠꯈꯤꯅꯨꯀꯣ꯫" ꯀꯞꯄ ꯅꯣꯛꯄ ꯀꯌꯥ ꯑꯃꯅ ꯄꯨꯟꯁꯤꯒꯤ ꯃꯒꯨꯟ ꯍꯥꯞꯂꯤ꯫ ꯂꯥꯡꯂꯝꯕ ꯄꯨꯝꯕꯁꯨ ꯏꯆꯤꯛ ꯆꯤꯛꯈ꯭ꯔꯦ꯫ ꯊꯦꯡꯂꯛꯂꯕ ꯃꯇꯝꯗ ꯊꯣꯏꯕꯤꯗꯤ ꯍꯦꯟꯅ ꯋꯥꯕ ꯍꯦꯜꯂꯛꯂꯤ꯫ ꯄꯨꯟꯁꯤꯒꯤ ꯑꯣꯏꯅ ꯈꯣꯡ ꯊꯥꯡꯂꯅꯤ꯫ ꯃꯥꯒꯤ ꯄꯨꯟꯁꯤ ꯀꯔꯤ ꯑꯣꯏꯕ, ꯑꯃꯨꯛ ꯍꯟꯅ ꯍꯟꯗꯣꯛꯄ ꯌꯥꯗꯕ ꯂꯝꯕꯤ ꯑꯃꯗꯅꯤ ꯃꯥꯅ ꯆꯠꯀꯗꯧꯔꯤꯕ꯫ "ꯕꯤꯖꯥ, ꯇꯨꯝꯗ꯭ꯔꯤꯕꯔꯣ ꯅꯪꯕꯣ?" ꯏꯃꯥ, ꯅꯪ ꯍꯌꯦꯡ ꯑꯩ ꯂꯩꯇ꯭ꯔꯗꯤ ꯀꯞꯀꯗ꯭ꯔꯥ?" ꯃꯦꯝꯇꯣꯟ ꯑꯋꯥꯕ ꯀꯌꯥꯗ ꯂꯣꯠꯁꯤꯟꯗꯨꯅ, "ꯏꯆꯥꯅ ꯑꯅꯧꯕ ꯄꯨꯟꯁꯤ ꯑꯃꯗ ꯈꯣꯡ ꯊꯥꯡꯕꯗ ꯀꯔꯤꯒꯤ ꯀꯞꯂꯨꯅꯤ? ꯏꯃꯥꯗꯤ ꯍꯔꯥꯎꯔꯤꯕꯅꯤꯅꯦ꯫ ꯑꯐ ꯅꯨꯡꯉꯥꯏ ꯇꯥꯟꯈꯠꯂꯛꯄꯗ ꯀꯞꯄ ꯌꯥꯗꯦꯀꯣ꯫" "ꯑꯩꯗꯤ ꯌꯥꯝ ꯀꯞꯅꯤꯡꯉꯤ꯫ ꯌꯥꯝꯅ ꯀꯞꯀꯗꯕ ꯃꯥꯜꯂꯦ꯫ ꯏꯃꯥ, ꯑꯩ ꯅꯣꯏ ꯌꯥꯝ ꯎꯅꯤꯡꯉꯛꯀꯅꯤꯌꯦ꯫" "ꯏꯃꯥ ꯇꯣꯏꯅ ꯂꯥꯛꯇꯣꯏꯁꯤꯗꯤ ꯏꯆꯥꯒꯤ ꯅꯥꯛꯇ꯫" "ꯇꯣꯏꯅ ꯂꯥꯛꯎꯀꯣ꯫" "ꯂꯥꯛꯇꯣꯏꯅꯦ, ꯇꯣꯏꯅ ꯂꯥꯛꯀꯅꯤꯗ꯫" ꯃꯉꯥꯎ ꯊꯤꯕꯤ ꯃꯅꯥꯎꯅꯤ, ꯃꯤꯀꯨꯞ ꯈꯨꯗꯤꯡ ꯅꯨꯡꯁꯤꯕ ꯋꯥꯍꯩ ꯑꯃꯠꯇꯁꯨ ꯍꯥꯏꯕꯤꯈꯤꯗꯦ꯫ ꯆꯩꯕꯤꯕ, ꯐꯨꯕꯤꯕ ꯀꯌꯥꯅꯤ ꯂꯝꯍꯦꯜꯂꯤ ꯍꯥꯏꯅ꯫ ꯊꯃꯣꯏꯗ ꯆꯩꯅꯥ ꯀꯌꯥꯅꯤ ꯍꯧꯈꯤꯕ ꯃꯤꯀꯨꯞ ꯑꯗꯨꯅ ꯄꯤꯕꯤꯔꯤꯕ꯫ ꯇꯤꯅꯥ ꯐꯅ ꯀꯟꯅ ꯀꯞꯇꯅꯕ ꯍꯣꯠꯅꯕꯅꯤ, ꯑꯗꯨꯕꯨ ꯃꯥ ꯉꯝꯂꯛꯇ꯭ꯔꯦ꯫ ꯏꯃꯥ ꯑꯃꯠꯇꯒꯤ ꯇꯝꯄꯥꯛꯇ ꯆꯥꯎꯔꯛꯈꯤꯕꯅꯤ꯫ ꯏꯃꯨꯡ ꯑꯃꯠꯇꯗ ꯆꯦꯟꯅ ꯆꯣꯡꯅ ꯁꯥꯟꯅꯃꯤꯟꯅꯔꯛꯈꯤꯕꯅꯤ꯫ ꯄꯤꯛꯂꯤꯉꯩ ꯃꯇꯝ ꯃꯆꯦꯒꯤ ꯅꯪꯒꯟꯗ ꯅꯥꯍꯣꯡ ꯁꯥꯅ ꯀꯞꯄ ꯊꯦꯝꯂꯛꯈꯤꯕꯅꯤ꯫ ꯉꯁꯤꯗꯤ ꯅꯨꯄꯤ ꯑꯣꯏꯅ ꯄꯣꯛꯂꯨꯕꯅ ꯃꯆꯤꯟ ꯃꯅꯥꯎ ꯁꯦꯠꯅꯕ ꯃꯤꯀꯨꯞ ꯍꯥꯏꯕꯗꯨ ꯂꯥꯛꯂꯤ꯫ ꯀꯌꯥꯗ ꯇꯣꯟꯈ꯭ꯔꯕꯅꯣ, ꯅꯨꯡꯁꯤ ꯍꯥꯏꯗꯨꯅ ꯄꯨꯟꯅ ꯍꯤꯡꯃꯤꯟꯅꯧ ꯍꯥꯏꯅꯗꯤ ꯇꯝꯕꯤꯔꯝꯗ꯭ꯔꯦ꯫ ꯃꯌꯥꯝ ꯇꯨꯝꯅꯈ꯭ꯔꯕ ꯃꯇꯨꯡ ꯇꯤꯅꯥ ꯇꯞꯅ ꯍꯧꯒꯠꯂꯛꯂꯤ꯫ ꯊꯣꯠ ꯊꯣꯠ ꯂꯥꯎꯔꯕꯤ ꯃꯅꯥꯎꯒꯤ ꯃꯈꯣꯡꯗꯨꯗ ꯇꯞꯅ ꯅꯥꯟꯕꯤꯔꯤ꯫ ꯆꯩꯅꯝ ꯅꯥꯏꯅ ꯐꯨꯕꯤꯈꯤꯕꯅꯤ꯫ ꯆꯩꯅꯥ ꯈꯥꯡꯕ ꯉꯝꯗ ꯀꯟꯅ ꯀꯞꯆꯈꯤꯕꯅꯤ꯫ ꯇꯤꯅꯥ ꯃꯄꯤ ꯇꯞ ꯇꯞ ꯇꯥꯔꯛꯂꯤ꯫ ꯃꯆꯤꯟ ꯃꯦꯟꯁꯤꯟꯗꯨꯅ ꯈꯣꯟꯖꯦꯜ ꯊꯣꯛꯈꯤꯗꯅꯕ ꯍꯣꯠꯅꯖꯩ꯫ ꯅꯣꯟꯊꯔꯛꯇꯨꯅ ꯅꯨꯡꯁꯤꯅ ꯂꯥꯏꯕꯛꯇ ꯇꯞꯅ ꯆꯨꯞꯄꯤꯔꯤ꯫ ꯈꯥꯡꯕ ꯉꯝꯗ꯭ꯔꯦ ꯇꯤꯅꯥ, ꯐꯨꯛ ꯍꯧꯒꯠꯇꯨꯅ ꯃꯄꯥꯟꯗ ꯆꯦꯟꯊꯣꯛꯇꯨꯅ ꯄꯦꯟꯅ ꯀꯞꯆꯔꯤ꯫ ꯅꯣꯡꯃ ꯅꯤꯅꯤ ꯋꯥꯠꯂꯤꯉꯩ ꯃꯇꯝꯗꯒꯤ ꯍꯧꯅ ꯁꯤꯟꯅꯥꯏ ꯈꯣꯟꯖꯦꯜ ꯑꯗꯨꯗꯒꯤ ꯊꯣꯏꯕꯤꯍꯣꯏꯒꯤ ꯌꯨꯝ ꯐꯥꯎꯕ ꯅꯤꯡꯊꯤꯖꯔꯕ ꯂꯩꯇꯦꯡ ꯀꯌꯥꯅ ꯑꯉꯛꯄ ꯐꯪꯅ ꯗꯦꯀꯣꯔꯦꯁꯟ ꯇꯧꯈ꯭ꯔꯕꯅꯤ꯫ ꯂꯩꯀꯥꯏꯒꯤ ꯃꯤꯋꯥ ꯉꯥꯡꯅꯕꯤ ꯀꯌꯥꯁꯨ ꯑꯉꯛꯄ ꯐꯪꯅ ꯇꯧꯔꯛꯂꯤꯕ ꯃꯇꯧ ꯑꯗꯨꯗ ꯊꯕꯥꯛ ꯌꯩꯅꯩ꯫ ꯃꯈꯣꯏꯅ ꯈꯜꯂꯨꯕꯅꯤ, ꯊꯣꯏꯕꯤꯕꯨ ꯄꯥꯝꯕꯤꯔꯣꯏ, ꯃꯑꯣꯡ ꯇꯥꯅ ꯇꯧꯔꯛꯂꯣꯏ ꯍꯥꯏꯅ꯫ ꯇꯩꯅ ꯑꯣꯟꯅꯕꯗ ꯈꯨꯟ ꯑꯄꯨꯝꯕ ꯂꯩꯇꯦꯡꯅ ꯄꯤꯛ ꯊꯟꯈ꯭ꯔꯦ꯫ ꯌꯥꯝꯅ ꯅꯤꯡꯊꯤꯖꯅ ꯐꯖꯅ ꯁꯦꯝꯈ꯭ꯔꯦ꯫ ꯑꯉꯧꯕ ꯐꯤꯖꯪ ꯀꯌꯥ, ꯃꯆꯨ ꯃꯆꯨꯒꯤ ꯐꯤꯖꯪ ꯀꯌꯥꯅ ꯃꯥꯏꯀꯩ ꯈꯨꯗꯤꯡ ꯄꯨꯛꯅꯤꯡ ꯍꯨꯍꯜꯂꯤ꯫ ꯖꯤꯇꯦꯟꯅ, "ꯃꯆꯥꯇꯣꯝꯕꯤ, ꯂꯥꯎ ꯂꯥꯎ, ꯂꯥꯏꯅꯤꯡꯊꯧ ꯈꯨꯔꯨꯝꯂꯣ ꯂꯥꯎ, ꯖꯇ꯭ꯔꯥ ꯇꯧꯅꯕ ꯉꯥꯏꯅꯔꯦꯅꯦ꯫" ꯊꯃꯣꯏ ꯄꯨꯛꯅꯤꯡ ꯆꯪꯅ ꯌꯨꯝ ꯑꯗꯨꯕꯨ ꯉꯥꯛꯄꯤ ꯁꯦꯟꯕꯤꯔꯤꯕ ꯏꯄꯥ ꯏꯕꯨꯡꯉꯣ, ꯏꯃꯥ ꯂꯩꯃꯔꯦꯜ ꯁꯤꯗꯕꯤ ꯑꯅꯤꯕꯨ ꯈꯨꯔꯨꯝꯖꯩ꯫ ꯂꯥꯞꯅ ꯈꯨꯟ ꯑꯁꯤꯕꯨ ꯀꯣꯟꯕꯤꯔꯤꯕ ꯁꯤꯅꯥꯏ ꯆꯤꯡꯗꯣꯜ ꯊꯛꯇ ꯌꯦꯡꯈꯠꯇꯨꯅ ꯏꯃꯥ ꯏꯄꯥ ꯑꯅꯤꯕꯨꯁꯨ ꯈꯨꯔꯨꯝꯖꯔꯤ꯫ ꯄꯂꯦꯝ ꯄꯟꯊꯧꯒꯤ ꯈꯣꯡ ꯁꯣꯛꯅ ꯌꯥꯏꯐ ꯊꯧꯖꯥꯜ ꯅꯤꯖꯗꯨꯅ ꯖꯇ꯭ꯔꯥ ꯍꯧꯈ꯭ꯔꯦ꯫ ꯅꯤꯡꯊꯤꯖꯔꯕ ꯐꯤꯖꯣꯜꯅ ꯂꯦꯝꯖꯕꯒꯤ ꯃꯄꯥ ꯂꯩꯇ ꯃꯤꯑꯣꯏꯕ ꯈꯨꯗꯤꯡꯒꯤ ꯊꯃꯣꯏꯕꯨ ꯑꯣꯠꯈꯥꯏꯔꯒꯦ ꯃꯇꯥꯒꯨꯝ ꯆꯤꯡꯂꯦꯝꯅ ꯁꯤꯅꯩ ꯃꯥꯏꯀꯩ ꯇꯝꯅ ꯈꯣꯡ ꯊꯥꯡꯂꯛꯂꯤ꯫ ꯀꯩꯅ꯭ꯌꯥꯗꯨꯒꯤ ꯅꯤꯡꯊꯤꯖꯕ, ꯕꯣꯔ ꯑꯗꯨꯒꯤ ꯐꯖꯕ, ꯂꯦꯝꯖꯕ, ꯅꯍꯥꯗꯒꯤ ꯍꯅꯨ ꯍꯅꯥ ꯐꯥꯎꯕ ꯄꯨꯝꯁꯨꯝ ꯁꯨꯝꯍꯠꯄꯤꯔꯦ꯫ ꯑꯔꯅꯥꯞꯀꯤ ꯂꯦꯝꯖꯕ ꯅꯨꯄꯥ ꯊꯣꯛꯄ ꯃꯇꯧ ꯑꯗꯨꯗ ꯂꯩꯁꯥꯕꯤ ꯀꯌꯥ, ꯑꯍꯜ ꯀꯌꯥ ꯃꯌꯥ ꯀꯥꯕ ꯃꯈꯩ ꯃꯤꯠꯐꯝ ꯍꯣꯡꯗꯦ ꯌꯦꯡꯅꯔꯤ, ꯁꯣꯟꯅꯔꯤ ꯃꯆꯤꯟꯅ ꯊꯣꯛꯅ꯫ "ꯕꯣꯔꯁꯤꯗꯤ ꯀꯔꯤꯅꯣ ꯑꯁꯨꯛ ꯐꯖꯕꯁꯤꯕꯣ? ꯑꯣꯟꯊꯣꯛꯅ ꯂꯦꯝꯈ꯭ꯔꯦꯗ!" ꯑꯃꯗꯒꯤ ꯑꯃ, ꯑꯃꯗꯒꯤ ꯑꯃ ꯂꯨꯍꯣꯡꯐꯝ ꯑꯗꯨ ꯄꯨꯝꯅꯤꯟ ꯍꯦꯛ ꯅꯤꯜꯂꯤ꯫ ꯃꯤꯁꯨ ꯑꯗꯨꯛꯀꯤ ꯃꯇꯤꯛ ꯌꯥꯝꯈ꯭ꯔꯦ꯫ ꯑꯆꯧ ꯑꯁꯥꯡ ꯏꯃꯨꯡ ꯑꯣꯏꯕꯅ ꯃꯅꯤꯄꯨꯔꯒꯤ ꯐꯝꯅꯥꯏꯕ ꯀꯌꯥ ꯑꯃ ꯃꯁꯥ ꯂꯥꯛꯇꯨꯅ ꯂꯨꯍꯣꯡꯕ ꯑꯗꯨ ꯁꯔꯨꯛ ꯌꯥꯔꯤꯕꯅꯤ꯫ ꯏꯁꯣꯔꯃꯛꯀꯤ ꯃꯥꯡꯗ ꯑꯃꯗꯤ ꯃꯤꯌꯥꯝ ꯃꯃꯥꯡꯗ ꯁꯥꯈꯤ ꯊꯝꯗꯨꯅ ꯁꯥꯕꯤ ꯁꯥꯅꯧ ꯑꯅꯤ ꯑꯃꯠꯇ ꯑꯣꯏꯔꯦ ꯍꯥꯏꯕꯒꯤ ꯂꯤꯄꯨꯜꯅ ꯆꯦꯅ ꯀꯤꯁꯤꯟꯕꯤꯈ꯭ꯔꯦ꯫ ꯂꯨꯍꯣꯡꯕꯗꯨꯁꯨ ꯂꯣꯏꯁꯤꯟꯈ꯭ꯔꯦ꯫ ꯅꯨꯄꯥ ꯃꯌꯨꯝꯗꯨꯗ ꯃꯌꯥꯝꯗꯨ ꯃꯍꯩ ꯃꯍꯩ ꯏꯁꯩ ꯁꯛꯄ ꯌꯥꯎ, ꯖꯒꯣꯏ ꯁꯥꯕ ꯌꯥꯎ, ꯀꯨꯝꯍꯩꯅꯤ꯫ ꯉꯥꯎꯕ ꯌꯥꯕꯁꯨ ꯉꯥꯎꯅꯔꯤꯕꯅꯤ꯫ ꯐꯅ ꯊꯦꯡꯂꯗꯨ ꯐꯥꯎꯕ ꯃꯌꯥꯝꯗꯣ ꯂꯥꯡꯕ ꯂꯣꯏꯗꯦ꯫ ꯑꯔꯅꯥꯞ ꯄꯨꯡ ꯌꯦꯡꯂꯨꯕꯗ 12 ꯈꯔ ꯍꯦꯜꯂꯞ ꯂꯩꯔꯝꯕꯗꯨꯗ, "ꯃꯣꯆꯥ, ꯅꯪꯅ ꯈꯔ ꯌꯦꯡꯁꯤꯟꯍꯧꯔꯣ, ꯊꯦꯡꯉꯤ, ꯂꯣꯏꯁꯤꯟꯅꯕ ꯇꯧꯔꯣ꯫" ꯃꯣꯆꯥ ꯃꯔꯣꯜꯒꯗꯣ ꯐꯥꯏꯔꯤ ꯐꯥꯏꯔꯤ ꯇꯧꯗꯨꯅ, "ꯆꯪꯉꯒꯦ ꯍꯥꯏꯔꯣ?" "ꯍꯦꯔꯥ, ꯀꯩ ꯀꯥꯟꯗꯕꯗ꯫ ꯅꯇꯨꯅ ꯅꯅꯥꯛꯇ ꯇꯨꯝꯍꯟꯕꯤꯗꯧꯁꯨ ꯂꯩꯇꯦ꯫ ꯔꯨꯝꯗ ꯊꯃꯣꯏ ꯃꯆꯦꯠ ꯀꯦꯟꯗꯧ ꯁꯔꯨꯛꯅꯦ, ꯅꯣꯡꯉꯥꯟꯕ ꯐꯥꯎꯕ ꯂꯥꯡꯊꯗꯧꯅꯤ ꯀꯩꯅꯣ꯫" "ꯀꯥꯔꯟ ꯉꯥꯡꯒꯅꯨ ꯃꯣꯆꯥ꯫" "ꯀꯩ ꯂꯥꯟꯕ ꯌꯥꯎꯒꯦ ꯅꯆꯥ? ꯑꯩꯅ ꯍꯥꯏꯁꯤꯗ, ꯍꯥ? ꯃꯅꯤꯄꯨꯔ ꯀꯣꯛꯊꯣꯡ ꯄꯨꯕ ꯉꯝꯕ ꯅꯪꯅ ꯊꯨꯠ ꯂꯥꯎꯕ ꯅꯨꯄꯤ ꯃꯆꯥ ꯑꯃꯒꯤ ꯈꯨꯕꯥꯡꯗ ꯅꯩꯊꯠꯄꯤꯔꯕꯅꯤꯀꯣ꯫ ꯑꯣ, ꯂꯥꯏꯐꯁꯦ ꯌꯥꯝ ꯊꯤꯅ ꯍꯥꯄꯨ ꯆꯨꯔꯦ꯫ ꯍꯥꯄꯨ ꯆꯨꯕ ꯐꯅꯕ ꯄꯦꯛꯁꯤꯕ ꯉꯝꯇ ꯉꯝꯁꯤꯜꯂꯨ꯫" "ꯄ꯭ꯂꯤꯖ, ꯑꯩ ꯍꯟꯖꯤꯜꯂꯔꯣꯏ꯫" "ꯀꯔꯤꯅꯣꯃꯤ ꯅꯪꯕꯨ? ꯉꯁꯥꯏꯅ ꯃꯪ ꯑꯃ ꯉꯝꯃꯅꯤ꯫ ꯑꯣꯏꯔꯣꯏ, ꯑꯣꯏꯔꯣꯏ꯫ ꯃꯈꯥꯗ ꯀꯥꯎꯊꯕꯤꯔꯛꯀꯅꯤꯀꯣ, ꯆꯪꯉꯨꯅꯨ꯫" "ꯃꯣꯆꯥ, ꯅꯪꯁꯦ ꯀꯥꯔꯟ ꯌꯥꯝ ꯇꯥꯈ꯭ꯔꯦꯗ꯫" ꯃꯣꯆꯥ ꯑꯔꯅꯕꯇ ꯇꯞꯅ ꯅꯥꯟꯊꯔꯗꯨꯅ, "ꯅꯇꯥꯎꯁꯨ ꯈꯪꯉꯤꯗ꯫ ꯀꯩꯗꯧꯔꯒꯦ? ꯏꯇꯥꯎꯅ ꯆꯥꯛꯂꯝꯗꯧꯕ ꯐꯪꯂꯝꯗꯧꯕ ꯃꯩꯁꯥꯗꯣ꯫ ꯃꯍꯥꯆꯟꯗ, ꯅꯪꯅ ꯐꯥꯎꯔꯤꯕ ꯁꯥꯊꯤꯔꯤꯁꯤꯗꯤ ꯁꯤꯅꯥꯏꯊꯣꯏꯕꯤꯗꯗꯤ ꯀꯩꯝ ꯆꯪꯉꯝꯗ꯭ꯔꯦ꯫ ꯁꯤꯅꯥꯏꯊꯣꯏꯕꯤ ꯏꯁ ꯗ ꯒ꯭ꯔꯦꯠ꯫" ꯑꯔꯅꯕ ꯉꯥꯡꯅꯕ ꯇꯜꯂꯤ, ꯍꯣꯏ ꯃꯥꯏ ꯍꯥꯏꯔꯝꯗ ꯍꯧꯒꯠꯇꯨꯅ ꯆꯪꯈ꯭ꯔꯦ꯫ ꯃꯣꯆꯥ ꯚꯤꯛꯇꯔꯗ ꯑꯣꯟꯁꯜꯂꯗꯨꯅ, "ꯂꯥꯡ, ꯃꯤ ꯀꯥꯎꯊꯕꯩ ꯃꯈꯣꯜ ꯇꯥꯁꯤ꯫" ꯇꯨꯝꯂꯝꯂꯣꯏꯗ꯭ꯔꯥ ꯈꯜꯂꯨꯕꯅꯤ꯫ ꯃꯥꯅ ꯔꯨꯝ ꯆꯪꯂꯛꯄꯗ ꯊꯣꯏꯕꯤ ꯃꯥꯒꯤ ꯕꯦꯗꯇ ꯐꯝꯗꯨꯅ ꯂꯩꯔꯝꯃꯤ꯫ ꯑꯔꯅꯕ ꯃꯈꯣꯡ ꯑꯗꯣ ꯆꯨꯝꯅ ꯊꯥꯡꯅꯕ ꯍꯣꯠꯅꯩ꯫ ꯃꯁꯥ ꯅꯣꯔꯃꯦꯜ ꯇꯥꯅꯕ ꯍꯣꯠꯅꯕꯗ ꯐꯤꯕꯝ ꯈꯖꯤꯛ ꯁꯦꯝꯂꯤ꯫ ꯐꯅ ꯍꯣꯠꯅꯔꯕꯁꯨ ꯏꯂꯥꯏ ꯂꯥꯏꯅ ꯈꯪꯕ ꯉꯝꯂꯤ꯫ ꯇꯞꯅ ꯆꯪꯁꯤꯟꯗꯨꯅ ꯊꯣꯏꯕꯤꯒꯤ ꯐꯃꯨꯡꯗꯨꯗ ꯐꯝꯊꯒꯦ ꯇꯧꯏ꯫ "ꯅꯪꯒꯤ ꯐꯃꯨꯡꯗ꯫" ꯃꯈꯨꯠꯀ ꯊꯤꯜꯂꯗꯨꯅ ꯍꯥꯏꯔꯛꯄꯅꯤ꯫ ꯑꯔꯅꯕ ꯐꯝꯒꯦ ꯇꯧꯔꯝꯕꯗꯣ ꯆꯞ ꯂꯦꯞꯄꯤ꯫ ꯊꯣꯏꯕꯤ ꯃꯈꯨꯠ ꯑꯗꯨ ꯊꯥꯡꯊꯗꯦ, ꯆꯠꯂꯣ ꯍꯥꯏꯕꯒꯨꯝ ꯑꯔꯅꯕꯀꯤ ꯐꯃꯨꯡꯗꯨꯗ ꯊꯤꯜꯂꯤ꯫ ꯑꯔꯅꯕ ꯇꯞꯅ ꯍꯧꯒꯠꯇꯨꯅ ꯃꯥꯒꯤ ꯐꯃꯨꯡ ꯐꯝꯖꯥꯎꯗꯨꯗ ꯐꯝꯊꯩ꯫ "ꯑꯩꯗꯤ ꯇꯨꯝꯂꯝꯂꯗ꯭ꯔꯥꯅ ꯈꯜꯂꯨꯔꯦ꯫" "ꯁꯤ ꯍꯥꯏꯒꯦ ꯉꯥꯏꯔꯝꯕꯅꯦ꯫ ꯌꯥꯔꯦ, ꯇꯨꯝꯃꯦ꯫" ꯊꯣꯏꯕꯤ ꯐꯠ ꯍꯤꯞꯊꯈ꯭ꯔꯦ꯫ ꯑꯔꯅꯕ ꯉꯥꯏꯍꯥꯛꯇꯤ ꯇꯨꯃꯤꯟ ꯂꯩ, ꯋꯥ ꯉꯥꯡꯗ ꯃꯨꯟꯅ ꯌꯦꯡꯗꯨꯅ꯫ ꯊꯣꯏꯕꯤ ꯃꯃꯥꯏꯗꯨ ꯂꯩꯊꯣꯛꯈ꯭ꯔꯦ꯫ ꯐꯩꯖꯨꯞ ꯆꯤꯡꯈꯠꯀꯦ ꯇꯧꯕꯒ ꯃꯈꯨꯠ ꯑꯗꯨ ꯇꯥ ꯐꯥꯈ꯭ꯔꯦ꯫ ꯊꯣꯏꯕꯤ ꯈꯪꯄ꯭ꯔꯦꯛ ꯈꯪꯅ ꯂꯥꯎꯒꯦ ꯇꯧꯏ꯫ ꯊꯣꯏꯕꯤꯒꯤ ꯆꯤꯝꯕꯥꯜꯗꯣ ꯃꯈꯨꯠꯅ ꯐꯠ ꯃꯦꯜꯂꯗꯨꯅ, "ꯁ꯭ꯁ! ꯂꯥꯎꯅꯨ, ꯑꯣꯟꯊꯣꯛ ꯑꯣꯟꯊꯣꯛꯄ꯫" ꯊꯣꯏꯕꯤ ꯃꯃꯤꯠ ꯂꯥꯎꯊꯣꯔꯛꯂꯗꯨꯅ, "ꯀꯩꯅꯣ?" "ꯊꯣꯏꯕꯤ꯫" ꯊꯣꯏꯕꯤ ꯃꯁꯥꯗꯣ ꯏꯊꯛ ꯊꯛꯀꯠꯂꯤ꯫ ꯑꯔꯅꯕ ꯅꯣꯔꯃꯦꯜ ꯑꯣꯏꯗꯦ ꯍꯥꯏꯕ ꯃꯥ ꯈꯪꯉꯤ꯫ ꯃꯗꯨꯅ ꯍꯦꯟꯅ ꯃꯤꯍꯨꯜ ꯆꯣꯡꯕꯅꯤ꯫ "ꯇꯨꯝꯃꯨꯔꯣ꯫" "ꯁꯤꯗ ꯇꯨꯝꯒꯦ꯫" ꯊꯣꯏꯕꯤ ꯃꯃꯤꯠ ꯂꯥꯎꯊꯣꯔꯛꯂꯗꯨꯅ, "ꯀꯩꯕ? ꯌꯥꯔꯣꯏ꯫ ꯅꯪꯒꯤ ꯐꯃꯨꯡꯗ ꯇꯨꯝꯖꯔꯨ, ꯆꯠꯂꯣ꯫" "ꯉꯁꯤꯁꯦ ꯏꯕꯥꯅꯤꯒꯤ ꯂꯨꯍꯣꯡꯕ ꯅꯨꯃꯤꯠꯅꯤ꯫" "ꯈꯪꯉꯦ, ꯌꯥꯔꯦ, ꯇꯨꯝꯃꯨꯔꯣ꯫" "ꯈꯪꯉꯦ ꯍꯥꯏꯕꯈꯛꯅ ꯌꯥꯍꯟꯕ ꯌꯥꯔꯕ? ꯍꯟꯗꯣꯛꯑꯣ, ꯅꯝꯊꯤ꯫ ꯌꯨꯅꯝ ꯅꯝꯃꯦ꯫" "ꯁꯣꯔꯤ, ꯌꯥꯝꯕꯨꯡ, ꯁꯣꯔꯤ꯫" ꯅꯤꯁꯥꯁꯨ ꯐꯖꯅ ꯋꯥꯡꯈꯠꯂꯛꯂꯦ꯫ ꯑꯔꯅꯕ ꯇꯞꯅ ꯇꯞꯅ ꯊꯣꯏꯕꯤꯅ ꯀꯥꯟꯊꯣꯛꯅꯕ ꯍꯣꯠꯅꯔꯤꯕ ꯃꯈꯨꯠ ꯑꯗꯨ ꯍꯦꯟꯅ ꯆꯦꯠꯅ ꯄꯥꯏꯁꯤꯜꯂꯛꯂꯦ꯫ ꯊꯣꯏꯕꯤ ꯅꯨꯄꯥꯗꯨꯗ ꯄꯥꯈꯠꯅ ꯌꯦꯡꯂꯤ꯫ "ꯑꯩ ꯀꯞꯄꯛꯆꯅꯤ꯫ ꯅꯪ ꯑꯗꯨꯃꯥꯏꯅ ꯇꯧꯔꯛꯀꯅꯨꯀꯣ꯫" ꯊꯣꯏꯕꯤ, ꯅꯪ ꯌꯥꯝꯕꯨꯡꯁꯦ ꯅꯨꯡꯁꯤꯕ ꯈꯖꯤꯛꯇ ꯐꯥꯎꯕ ꯐꯥꯎꯕ ꯉꯝꯗ꯭ꯔꯤꯕ꯭ꯔꯥ? ꯐꯥꯎꯗꯦ꯫ ꯀꯌꯥꯝ ꯀꯨꯏꯅ ꯐꯥꯎꯈꯤꯔꯣꯏ? ꯃꯇꯝ ꯀꯌꯥꯝ ꯂꯧꯈꯤꯅꯤ? ꯈꯪꯗꯦ꯫ ꯋꯥꯍꯪ ꯑꯃꯇꯪ ꯍꯪꯒꯦ꯫ ꯁꯤꯈꯛ ꯈꯨꯝꯃꯨ꯫ ꯑꯩ ꯇꯨꯃꯤꯟ ꯂꯩꯈ꯭ꯔꯒꯦ꯫ ꯊꯣꯏꯕꯤ ꯀꯔꯤꯕꯨ ꯍꯪꯂꯛꯀꯅꯤ ꯈꯟꯅ ꯊꯀꯠꯅ ꯌꯦꯡꯂꯤ꯫ ꯑꯔꯅꯕ ꯌꯥꯝ ꯇꯞꯅ ꯃꯃꯥꯏ ꯈꯖꯤꯛ ꯅꯣꯟꯊꯔꯛꯇꯨꯅ, ꯑꯩꯁꯦ ꯅꯪꯒꯤ ꯀꯅꯥꯅꯣ? ꯀꯅꯥꯅꯤ ꯍꯥꯏꯅ ꯈꯜꯂꯤ? ꯁꯦꯡꯅ ꯈꯨꯝꯃꯨꯀꯣ꯫ ꯀꯔꯤ ꯈꯨꯝꯒꯅꯤ ꯊꯣꯏꯕꯤ? ꯈꯨꯝꯗꯦ꯫ ꯃꯃꯥꯏ ꯑꯣꯟꯊꯣꯛꯇꯨꯅ ꯍꯤꯞꯊꯅꯕ ꯍꯣꯠꯅꯩ꯫ ꯅꯨꯄꯥꯗꯤ ꯅꯨꯄꯥꯅꯤ, ꯊꯣꯏꯕꯤꯒꯤ ꯃꯇꯧ ꯑꯗꯨꯗ ꯊꯣꯏꯕꯤꯕꯨ ꯁꯨꯛꯀꯣꯟ ꯀꯣꯟꯁꯤꯟꯗꯨꯅ ꯕꯦꯗ ꯑꯗꯨꯗ ꯑꯅꯤꯃꯛ ꯄꯨꯟꯅ ꯍꯤꯞꯊꯃꯤꯟꯅꯩ꯫ ꯊꯣꯏꯕꯤ ꯀꯞꯂꯤ ꯀꯞꯂꯤ ꯇꯧꯔꯗꯨꯅ, "ꯊꯥꯗꯣꯛꯀꯣ!" ꯑꯔꯅꯕꯅ ꯌꯥꯝꯅ ꯏꯪꯕ ꯈꯣꯟꯖꯦꯜꯗ, "ꯊꯥꯗꯣꯛꯀꯦ, ꯄꯥꯎꯈꯨꯝꯗꯨ ꯈꯛ ꯄꯤꯔꯛꯑꯣ꯫" "ꯈꯪꯗꯦ꯫" "ꯈꯪꯗꯦ ꯍꯥꯏꯕꯗꯤ?" "ꯈꯪꯗꯦꯕ꯫" ꯑꯔꯅꯕ ꯃꯥꯒꯤ ꯃꯤꯅꯣꯛꯇꯨ ꯅꯣꯛꯂꯛꯂꯦ, ꯈꯖꯤꯛꯈꯛ ꯅꯣꯛꯄ ꯃꯤꯅꯣꯛꯇꯨ꯫ "ꯑꯩꯁꯦ ꯅꯪꯒꯤ ꯀꯅꯥꯅꯣ ꯈꯪꯗꯦ ꯍꯥꯏꯕ?" ꯊꯣꯏꯕꯤ ꯈꯨꯝꯗꯦ꯫ ꯑꯔꯅꯕ ꯇꯞꯅ ꯊꯣꯏꯕꯤꯕꯨ ꯀꯣꯟꯁꯤꯜꯂꯝꯕꯗꯨ ꯊꯥꯗꯣꯔꯛꯂꯦ꯫ "ꯌꯥꯏ, ꯌꯥꯏ, ꯀꯥꯏꯗꯦꯗ, ꯀꯩꯝꯇ ꯀꯥꯏꯕ ꯂꯩꯇꯦ꯫" ꯋꯥ ꯃꯈꯥ ꯇꯥꯔꯛꯈꯤꯗ꯭ꯔꯦ꯫ ꯊꯣꯏꯕꯤꯗ ꯌꯦꯠꯂꯨꯕꯁꯨ ꯇꯧꯗ꯭ꯔꯦ꯫ ꯃꯥꯒꯤ ꯕꯦꯗꯇ ꯀꯥꯈꯠꯇꯨꯅ ꯂꯣꯡꯅ ꯍꯤꯞꯊꯈ꯭ꯔꯦ꯫ ꯇꯞꯅ ꯅꯣꯛꯐꯦꯠ ꯑꯃꯨꯛꯇꯪ ꯇꯧꯔꯝꯂꯒ ꯃꯃꯤꯠ ꯎꯏꯁꯤꯟꯈꯤ꯫